ꯑꯍꯥꯟꯕꯃꯛꯇꯗ ꯅꯤꯂꯝ ꯂꯩꯃꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤ ꯂꯝꯆꯠ ꯅꯥꯏꯗꯕꯤ ꯄ꯭ꯔꯤꯌꯥꯡꯀꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯆꯍꯤ 10ꯃꯨꯛꯇ ꯉꯥꯏꯔꯤꯕ ꯄ꯭ꯔꯤꯌꯥꯡꯀꯥ ꯑꯗꯨ ꯁ꯭ꯀꯨꯜ ꯆꯠꯅꯅꯕꯒꯤꯗꯃꯛ ꯐꯤꯖꯣꯜꯁꯤꯡ ꯑꯗꯨ ꯁꯦꯠꯆꯤꯟꯕ ꯂꯣꯏꯐꯥꯗꯅ ꯃꯃꯥꯒꯤ ꯀꯥ ꯑꯗꯨꯗ ꯃꯈꯣꯡ ꯑꯗꯨ ꯂꯥꯎꯅ ꯂꯥꯎꯅ ꯀꯥꯟꯗꯨꯅ ꯇꯨꯃꯤꯟꯅ ꯆꯪꯂꯛꯂꯝꯃꯤ꯫ ꯑꯗꯨꯒ ꯃꯃꯥꯒꯤ ꯐꯤꯌꯥꯟ ꯑꯗꯨꯗ ꯌꯥꯟꯗꯨꯅ ꯂꯩꯔꯤꯕ ꯕꯦꯒ ꯑꯗꯨ ꯇꯞꯅ ꯆꯦꯟ ꯆꯤꯡꯊꯣꯛꯇꯨꯅ ꯂꯨꯄꯥ 500 ꯆꯠꯄꯤ ꯑꯃ ꯂꯧꯊꯣꯛꯂꯒ ꯃꯈꯣꯡ ꯑꯗꯨ ꯑꯃꯨꯛ ꯂꯥꯎꯅ ꯂꯥꯎꯅ ꯀꯥꯟꯗꯨꯅ ꯃꯍꯥꯛꯀꯤ ꯀꯥ ꯑꯗꯨꯗ ꯑꯃꯨꯛ ꯆꯪꯈꯤ꯫ ꯄꯩꯁꯥ ꯑꯗꯨ ꯃꯍꯥꯛꯀꯤ ꯂꯥꯏꯔꯤꯛ ꯈꯥꯎ ꯃꯅꯨꯡ ꯑꯗꯨꯗ ꯍꯥꯞꯆꯤꯜꯂꯒ ꯃꯍꯥꯛ ꯑꯃꯨꯛ ꯊꯣꯔꯛꯂꯦ꯫ ꯃꯍꯥꯛꯅ ꯊꯣꯔꯛꯄꯗ ꯃꯃꯥꯅ ꯈꯥꯝꯃꯤ꯫ "ꯏꯆꯥ ꯊꯣꯏꯕꯤ, ꯉꯥꯏꯈꯣꯅꯦ ꯅꯪꯕꯣ꯫ ꯁꯦ, ꯇꯤꯐꯤꯟꯁꯦ ꯍꯥꯞꯈꯣꯁꯦ, ꯍꯣꯔꯦꯟ ꯁ꯭ꯀꯨꯜꯗ ꯍꯥꯞꯇ ꯆꯥꯅꯅꯕ꯫" ꯃꯃꯥꯅ ꯍꯥꯏꯗꯨ ꯃꯥ ꯇꯥꯔꯁꯨ ꯇꯥꯁꯤꯟꯅꯗꯦ, ꯇꯨꯃꯤꯟꯅ ꯑꯗꯨꯝ ꯊꯣꯛꯈ꯭ꯔꯦ꯫ ꯃꯃꯥ ꯑꯗꯨ ꯃꯆꯥꯒꯤ ꯃꯑꯣꯡ ꯈꯪꯕꯅ ꯃꯆꯥꯕꯨ ꯑꯃꯨꯛ ꯇꯥꯟꯅꯗꯨꯅ ꯇꯤꯐꯤꯟ ꯑꯗꯨ ꯄꯨꯈꯤꯅꯕ ꯍꯣꯠꯅꯖꯩ꯫ "ꯀꯔꯤꯅꯣ, ꯃꯃꯥꯅ ꯇꯤꯐꯤꯟꯁꯤ ꯄꯨꯈꯣ ꯍꯥꯏꯔꯒ ꯈꯨꯝꯂꯝꯗꯅ ꯊꯣꯛꯈ꯭ꯔꯤꯗꯨꯕꯣ? ꯁꯦ, ꯁꯦ, ꯃꯃꯥ ꯍꯥꯞꯄꯤꯔꯛꯀꯦꯁꯦ꯫" ꯄ꯭ꯔꯤꯌꯥꯡꯀꯥꯅ ꯈꯨꯝꯂꯛꯏ꯫ "ꯌꯥꯔꯦ, ꯅꯪꯒꯤ ꯃꯦꯒꯤꯗꯨ ꯆꯥꯅꯤꯡꯗꯦ꯫ ꯑꯩ ꯁ꯭ꯀꯨꯜꯗ ꯑꯆꯥꯄꯣꯠ ꯆꯥꯗꯣꯏꯅꯤ, ꯄꯩꯁꯥ ꯑꯣꯏꯅ ꯄꯤꯔꯛꯑꯣ꯫" "ꯃꯃꯥꯅ ꯄꯩꯁꯥꯁꯨ ꯄꯤꯒꯦ, ꯑꯁꯦꯡꯕ ꯃꯦꯒꯤꯅꯤ꯫ ꯃꯃꯥꯅ ꯍꯧꯕꯤꯔꯤꯕꯁꯦ ꯃꯁꯤ ꯑꯣꯏꯅ ꯆꯥꯎꯋꯣ꯫" ꯄ꯭ꯔꯤꯌꯥꯡꯀꯥꯗꯨ ꯋꯥ ꯃꯈꯥ ꯑꯃꯨꯛ ꯇꯥꯅꯤꯡꯗ꯭ꯔꯗꯨꯅ ꯃꯆꯤꯜ ꯑꯗꯨ ꯄꯩꯊꯣꯛꯇꯨꯅ ꯇꯨꯃꯤꯟꯅ ꯑꯃꯨꯛ ꯂꯩꯈ꯭ꯔꯦ꯫ ꯃꯃꯥꯅ ꯃꯍꯥꯛꯀꯤ ꯂꯥꯏꯔꯤꯛ ꯈꯥꯎ ꯃꯅꯨꯡ ꯑꯗꯨꯗ ꯇꯤꯐꯤꯟ ꯑꯗꯨ ꯍꯥꯞꯆꯤꯟꯕꯤꯔꯝꯃꯤ꯫ ꯑꯗꯨꯒ ꯃꯍꯥꯛ ꯁ꯭ꯀꯨꯜ ꯕꯦꯜ ꯂꯥꯛꯂꯗꯨꯅ ꯇꯣꯡꯈꯠꯇꯨꯅ ꯆꯠꯈ꯭ꯔꯦ꯫ ꯁ꯭ꯀꯨꯜꯗꯅꯤ, ꯍꯥꯞ ꯊꯥꯅꯕ ꯃꯇꯝꯅꯤ꯫ ꯑꯉꯥꯡꯁꯤꯡꯁꯨ ꯃꯥꯅ ꯃꯥꯅ ꯊꯣꯛꯄ꯫ ꯄ꯭ꯔꯤꯌꯥꯡꯀꯥꯁꯨ ꯃꯃꯥꯟꯅꯕꯤ ꯑꯅꯤ ꯑꯍꯨꯝ ꯑꯗꯨꯒ ꯋꯥꯔꯤ ꯋꯥꯇꯥꯏ ꯁꯥꯟꯅꯔꯤ꯫ ꯃꯃꯥꯟꯅꯕꯤ ꯑꯃꯅ ꯍꯥꯏꯔꯛꯏ, "ꯗꯣꯂꯤ, ꯑꯩꯗꯤ ꯉꯁꯤ ꯇꯤꯐꯤꯟ ꯄꯨꯔꯛꯇ꯭ꯔꯦ꯫ ꯑꯩ ꯆꯥꯛ ꯌꯥꯝ ꯂꯥꯝꯃꯤ꯫ ꯑꯩꯒꯤ ꯇꯤꯐꯤꯟ ꯌꯥꯎꯔꯤꯌꯦ, ꯑꯩꯈꯣꯏꯅꯤ ꯆꯥꯃꯤꯟꯅꯁꯤꯔꯣ?" "ꯌꯥꯔꯦ, ꯅꯪꯁꯨ ꯑꯃꯨꯛ ꯂꯥꯝꯅꯤ꯫ ꯅꯪꯁꯨ ꯀꯩꯁꯨ ꯌꯥꯝꯅ ꯄꯨꯔꯛꯑꯝꯃꯣꯏꯗ꯫ ꯄ꯭ꯔꯤꯌꯥꯡꯀꯥ, ꯅꯪꯒꯤ ꯇꯤꯐꯤꯟ ꯌꯥꯎꯔꯛꯇ꯭ꯔꯣ?" "ꯑꯩꯒꯤꯗꯤ ꯇꯤꯐꯤꯟ ꯌꯥꯎꯔꯛꯇꯦꯗ, ꯑꯩꯒꯤꯗꯤ ꯄꯩꯁꯥ ꯑꯣꯏꯅ ꯄꯨꯔꯛꯑꯦ꯫" "ꯑꯗꯨꯗꯤ ꯅꯪꯒꯤ ꯄꯩꯁꯥꯗꯣ ꯑꯩ ꯈꯤꯇ ꯄꯨꯖꯒꯦ, ꯑꯗꯨꯒ ꯍꯌꯦꯡ ꯁ꯭ꯀꯨꯜ ꯂꯥꯛꯄꯗ ꯑꯃꯨꯛ ꯄꯨꯔꯛꯀꯦꯕ꯫" "ꯎꯝ," ꯍꯥꯏꯔꯒ ꯄ꯭ꯔꯤꯌꯥꯡꯀꯥꯅ ꯃꯍꯥꯛꯀꯤ ꯄꯣꯀꯦꯠꯇꯒꯤ ꯂꯨꯄꯥ 500 ꯆꯠꯄꯤ ꯑꯗꯨ ꯂꯧꯊꯣꯛꯇꯨꯅ ꯄꯤ꯫ ꯗꯣꯂꯤꯅ ꯍꯪꯖꯩ, "ꯄ꯭ꯔꯤꯌꯥꯡꯀꯥ, ꯁꯤꯕꯨ ꯅꯣꯏ ꯃꯃꯥꯅ ꯅꯪꯉꯣꯟꯗ ꯄꯤꯔꯤꯔꯣ?" "ꯎꯝꯍꯨꯝ, ꯅꯠꯇꯦ꯫ ꯑꯩꯅ ꯑꯩꯈꯣꯏ ꯃꯃꯥꯗꯒꯤ ꯇꯨꯃꯤꯟꯅ ꯂꯧꯔꯤꯅꯤ꯫" ꯑꯗꯨꯝꯅ ꯍꯥꯏꯔꯒ ꯄ꯭ꯔꯤꯌꯥꯡꯀꯥ ꯑꯗꯨ ꯃꯃꯤꯠ ꯑꯗꯨ ꯂꯩꯊꯣꯔꯛꯄꯗ ꯑꯣꯖꯥꯒꯤ ꯂꯥꯏꯔꯤꯛ ꯊꯝꯅꯅꯕ ꯇꯦꯕꯜ ꯑꯗꯨ ꯍꯦꯛ ꯎꯔꯨꯔꯦ꯫ ꯇꯦꯕꯜ ꯃꯊꯛ ꯑꯗꯨꯗ ꯕꯦꯒ ꯑꯃ ꯂꯩꯕꯗꯨ ꯄ꯭ꯔꯤꯌꯥꯡꯀꯥꯅ ꯎꯔꯝꯃꯤ꯫ "ꯑꯣꯖꯥꯒꯤ ꯕꯦꯒꯁꯦ ꯀꯥꯎꯍꯧꯔ ꯃꯥꯜꯂꯦ꯫ ꯑꯩ ꯀꯩꯀꯩ ꯌꯥꯎꯒꯦ ꯑꯝꯇ ꯌꯦꯡꯒꯦꯀꯣ꯫" "ꯄ꯭ꯔꯤꯌꯥꯡꯀꯥ, ꯑꯗꯨꯝꯅ ꯇꯧꯒꯅꯨ꯫ ꯃꯤꯁꯅ ꯎꯔꯗꯤ ꯅꯪꯉꯣꯟꯗ ꯑꯃꯨꯛ ꯐꯨꯕꯤꯅꯤꯌꯦ꯫ ꯅꯈꯣꯏ ꯑꯅꯤ ꯑꯆꯥꯄꯣꯠ ꯂꯩꯒꯗꯕꯗꯨ ꯂꯩꯔꯨꯔꯣ꯫ ꯑꯩꯒꯤꯗꯃꯛ ꯀꯩꯝꯇ ꯋꯥꯕꯤꯔꯅꯨ꯫" ꯍꯥꯏꯔꯒ ꯑꯣꯖꯥꯒꯤ ꯕꯦꯒ ꯑꯗꯨ ꯆꯦꯟ ꯆꯤꯡꯊꯣꯛꯇꯨꯅ ꯌꯦꯡꯉꯤ꯫ ꯁꯦꯜ ꯈꯔ ꯌꯥꯎꯔꯝꯂꯤꯕꯗꯨ ꯃꯍꯥꯛꯅ ꯂꯧꯊꯣꯛꯇꯨꯅ ꯃꯍꯥꯛꯀꯤ ꯁ꯭ꯀꯔꯠꯀꯤ ꯐꯤꯒꯥꯎ ꯑꯗꯨꯗ ꯍꯥꯞꯆꯤꯜꯂꯤ꯫ ꯃꯇꯝ ꯈꯔ ꯍꯧꯈ꯭ꯔꯦ꯫ ꯑꯉꯥꯡꯁꯤꯡꯁꯨ ꯂꯣꯏꯅꯃꯛ ꯃꯄꯨꯡ ꯐꯥꯅꯔꯛꯂꯦ꯫ ꯄ꯭ꯔꯤꯌꯥꯡꯀꯥꯁꯨ ꯆꯍꯤ 20ꯃꯨꯛꯇꯤ ꯁꯨꯖꯤꯜꯂꯛꯂꯦ꯫ ꯃꯍꯥꯛ ꯍꯧꯖꯤꯛ ꯌꯥꯝꯅ ꯁꯦꯜ ꯄꯥꯏꯕꯤ ꯂꯩꯁꯥꯕꯤ ꯑꯃ ꯍꯥꯏꯕꯗꯨ ꯑꯣꯏꯔꯝꯃꯤ꯫ ꯅꯣꯡꯃ ꯄ꯭ꯔꯤꯌꯥꯡꯀꯥꯅ ꯀꯣꯂꯦꯖ ꯀꯨꯝꯂꯛꯄꯗ ꯅꯨꯄꯥ ꯑꯃ ꯉꯥꯏꯗꯨꯅ ꯂꯩꯔꯝꯃꯤ꯫ "ꯄ꯭ꯔꯤꯌꯥꯡꯀꯥ, ꯑꯃꯨꯛꯇ ꯉꯥꯏꯈꯣ꯫" "ꯑꯦ, ꯅꯪꯕꯨ ꯀꯅꯥꯅꯣ? ꯑꯩꯒꯤ ꯃꯤꯡꯅ ꯀꯃꯥꯏ ꯈꯪꯉꯤꯕ?" "ꯑꯩ ꯅꯪꯒ ꯇꯥꯏꯃꯤꯡ ꯆꯥꯅ ꯊꯦꯡꯅꯕ ꯑꯃꯨꯛꯇ ꯉꯥꯏꯗꯨꯅ ꯂꯩꯔꯤꯕꯅꯤ꯫ ꯇꯥꯏꯃꯤꯡꯁꯦ ꯍꯦꯛꯇ ꯆꯥꯗꯕ꯫ ꯅꯪꯒꯤ ꯃꯤꯡꯁꯤꯕꯨꯗꯤ ꯑꯩꯅ ꯅꯃꯥꯟꯅꯕꯤꯁꯤꯡꯗ ꯍꯪꯕꯅꯤꯗ꯫ ꯑꯗꯣ ꯉꯁꯤꯗꯤ ꯇꯥꯟ ꯌꯥꯝ ꯆꯥꯔꯦ꯫ ꯑꯩ ꯅꯪꯉꯣꯟꯗ ꯋꯥ ꯑꯝꯇ ꯍꯥꯏꯒꯦ꯫" "ꯍꯦꯛꯇ ꯍꯥꯏꯔꯒꯦꯀꯣ꯫ ꯅꯪꯒꯤ ꯈꯪꯅꯕ ꯂꯩꯕ꯭ꯔꯣ? ꯑꯩ ꯅꯪꯕꯨ ꯌꯥꯝ ꯅꯨꯡꯁꯤꯔꯨꯔꯦ꯫ ꯏꯕꯥꯅꯤ ꯈꯪꯅꯔꯁꯦ꯫ ꯅꯪꯕꯨ ꯑꯁꯦꯡꯕꯒꯤ ꯑꯩ ꯅꯨꯡꯁꯤꯕ꯭ꯔꯅꯦ?" "ꯎꯝ, ꯑꯩ ꯅꯪꯕꯨ ꯌꯥꯝ ꯅꯨꯡꯁꯤꯌꯦ꯫" "ꯑꯗꯨꯗꯤ ꯑꯩ ꯅꯪꯉꯣꯟꯗ ꯅꯨꯡꯁꯤ ꯆꯥꯡꯌꯦꯡ ꯑꯃ ꯍꯥꯟꯅ ꯇꯧꯒꯦ꯫ ꯍꯥꯏꯌꯣ, ꯅꯪꯒꯤ ꯆꯥꯡꯌꯦꯡꯗꯨ ꯀꯔꯤꯅꯣ ꯍꯥꯏꯌꯣ꯫" "ꯍꯌꯦꯡ ꯑꯩꯒꯤ ꯁꯅꯥꯒꯤ ꯂꯤꯛ ꯑꯃ ꯍꯌꯦꯡꯃꯛ ꯁꯥꯗꯨꯅ ꯄꯨꯔꯛꯀꯗꯕꯅꯤ꯫ ꯑꯗꯨ ꯄꯨꯔꯛꯄ ꯉꯝꯗ꯭ꯔꯕꯗꯤ ꯅꯪꯅ ꯑꯩꯕꯨ ꯅꯨꯡꯁꯤꯕꯁꯦ ꯑꯁꯦꯡꯕ ꯅꯠꯇꯦ ꯍꯥꯏꯅ ꯑꯩꯅ ꯈꯟꯗꯣꯏꯅꯤ꯫ ꯌꯥꯔꯦꯀꯣ?" "ꯑꯗꯨꯗꯤ ꯑꯩꯒꯤ ꯏꯐꯝꯗ ꯀꯩꯁꯨ ꯅꯠꯇꯦ꯫ ꯑꯩ ꯍꯌꯦꯡꯃꯛ ꯅꯪꯒꯤ ꯅꯐꯝꯗ ꯁꯣꯏꯗꯅ ꯁꯅꯥꯒꯤ ꯂꯤꯛ ꯑꯃ ꯄꯤꯒꯅꯤ꯫" ꯄ꯭ꯔꯤꯌꯥꯡꯀꯥ ꯑꯁꯤ ꯃꯁꯛ ꯃꯇꯧꯁꯨ ꯑꯁꯨꯛꯀꯤ ꯃꯇꯤꯛ ꯆꯪꯈꯣꯟꯕꯅ ꯃꯥꯕꯨ ꯍꯦꯛ ꯌꯦꯡꯂꯨꯕ ꯎꯔꯨꯕ ꯅꯨꯄꯥ ꯈꯨꯗꯤꯡꯃꯛꯅ ꯃꯉꯣꯟꯗ ꯉꯥꯎꯗꯕ ꯑꯃꯠꯇ ꯍꯦꯛ ꯌꯥꯎꯗꯦ꯫ ꯃꯁꯤꯒꯤ ꯈꯨꯗꯣꯡꯆꯥꯕ ꯂꯧꯗꯨꯅ ꯃꯉꯣꯟꯗ ꯅꯨꯡꯁꯤ ꯄꯥꯝꯃꯤ ꯍꯥꯏꯅ ꯑꯇꯝꯅꯅ ꯍꯥꯏꯔꯛꯄ ꯅꯨꯄꯥꯁꯤꯡꯗꯗꯤ ꯑꯁꯨꯝꯅ ꯌꯥꯁꯤꯟꯅꯗꯨꯅ ꯃꯍꯥꯛꯅ ꯃꯈꯣꯏꯗꯒꯤ ꯁꯦꯜ ꯂꯧꯊꯣꯛꯄ ꯌꯥꯕ ꯂꯧꯊꯣꯛꯂꯤꯕꯅꯤ꯫ ꯃꯍꯥꯛꯅ ꯑꯗꯨꯝꯅ ꯅꯨꯄꯥ ꯀꯌꯥꯃꯔꯨꯝ ꯑꯃꯗꯒꯤ ꯁꯦꯟ, ꯁꯅꯥ ꯂꯨꯄꯥ ꯂꯧꯊꯣꯛꯄ ꯇꯧꯕ ꯑꯁꯤ ꯃꯍꯥꯛꯄꯨ ꯑꯍꯥꯟꯕ ꯑꯣꯏꯅ ꯅꯨꯡꯁꯤ ꯄꯥꯝꯃꯤ ꯍꯥꯏꯅ ꯐꯣꯡꯗꯣꯔꯛꯈꯤꯕ ꯔꯣꯖꯦꯁꯅꯗꯤ ꯄꯨꯝꯅꯃꯛ ꯂꯣꯏꯅ ꯈꯪꯂꯝꯃꯤ꯫ ꯃꯍꯥꯛ ꯊꯋꯥꯏ ꯌꯥꯝꯅ ꯅꯨꯡꯉꯥꯏꯔꯝꯗꯦ꯫ ꯄ꯭ꯔꯤꯌꯥꯡꯀꯥꯕꯨ ꯎꯅꯁꯤ ꯍꯥꯏꯅ ꯀꯧꯊꯣꯛꯂꯕꯁꯨ ꯑꯁꯤꯒꯨꯝꯕ ꯑꯇꯣꯞꯄ ꯅꯨꯄꯥꯒ ꯂꯣꯏꯅꯕꯁꯤ ꯃꯍꯥꯛꯅ ꯄꯥꯝꯗꯦ ꯍꯥꯏꯕ ꯋꯥꯐꯝ ꯑꯁꯤ ꯍꯦꯛ ꯐꯣꯡꯗꯣꯛꯂꯨꯕꯗ ꯄ꯭ꯔꯤꯌꯥꯡꯀꯥ ꯑꯗꯨ ꯁꯥꯎꯗꯨꯅ ꯍꯦꯛꯇꯃꯛ ꯆꯪꯈꯤ꯫ "ꯄ꯭ꯔꯤꯌꯥꯡꯀꯥ, ꯅꯪꯅ ꯇꯧꯔꯤꯕꯗꯣ ꯑꯩ ꯂꯣꯏꯅ ꯈꯪꯉꯤ꯫ ꯑꯩ ꯅꯪꯕꯨ ꯑꯣꯛꯇꯦ ꯁꯤꯡꯗꯦ ꯍꯥꯏꯅ ꯅꯪꯕꯨ ꯊꯥꯗꯣꯛꯇꯨꯅ ꯆꯠꯄ ꯑꯩ ꯄꯥꯝꯗꯦ꯫ ꯃꯔꯝꯗꯤ ꯑꯩ ꯅꯪꯕꯨ ꯌꯥꯝ ꯅꯨꯡꯁꯤ꯫ ꯅꯪꯒꯤ ꯑꯗꯨꯒꯨꯝꯕ ꯂꯝꯆꯠꯇꯣ ꯑꯩꯅ ꯁꯦꯝꯗꯣꯛꯄ ꯄꯥꯝꯃꯤ꯫ ꯑꯗꯨꯝꯅ ꯇꯧꯒꯅꯨ꯫ ꯅꯪꯅ ꯍꯦꯛ ꯑꯄꯥꯝꯕ ꯈꯨꯗꯤꯡ ꯑꯩꯅ ꯉꯁꯤ ꯐꯥꯎꯕ ꯄꯤꯗꯨꯅ ꯂꯥꯛꯂꯤ꯫ ꯑꯁꯤꯗꯒꯤ ꯍꯦꯟꯗꯣꯛꯇꯨꯅ ꯑꯩ ꯅꯠꯇꯕ ꯑꯇꯣꯞꯄ ꯅꯨꯄꯥ ꯀꯌꯥꯃꯨꯛ ꯂꯣꯏꯅꯕꯗꯣ ꯑꯩ ꯇꯁꯦꯡꯅ ꯅꯨꯡꯉꯥꯏꯇꯦ꯫ ꯀꯔꯤ ꯍꯥꯏꯕ ꯅꯪꯅ ꯍꯥꯏꯕꯗꯣ? ꯑꯩꯒꯤ ꯑꯣꯛꯇꯕ ꯂꯝꯆꯠ ꯍꯥꯏꯕ? ꯑꯩꯁꯦ ꯂꯝꯆꯠ ꯑꯣꯛꯇ꯭ꯔꯕ ꯅꯠꯇ꯭ꯔꯣ? ꯌꯥꯔꯦ, ꯉꯁꯤꯗꯒꯤ ꯑꯩꯉꯣꯟꯗ ꯀꯔꯤꯝꯇ ꯍꯥꯏꯔꯛꯀꯅꯨ꯫ ꯑꯩꯗꯤ ꯅꯪꯁꯦ ꯌꯥꯝ ꯐꯩꯌꯦꯅ ꯈꯜꯂꯨꯕꯅꯤ꯫ ꯑꯩꯒꯤ ꯈꯣꯡꯊꯥꯡ ꯈꯨꯗꯤꯡꯗ ꯈꯣꯔꯧ ꯊꯥꯡꯒꯗꯕ ꯇꯤꯡꯈꯪ ꯑꯣꯏꯔꯝꯂꯦ꯫ ꯀꯔꯤꯒꯤ ꯑꯩꯅ ꯅꯪꯕꯨ ꯃꯈꯥ ꯇꯥꯅ ꯂꯣꯏꯅꯗꯨꯅ ꯂꯩꯒꯅꯤ? ꯅꯪ ꯑꯁꯤꯗꯒꯤ ꯑꯩꯉꯣꯟꯗ ꯋꯥꯍꯩ ꯑꯝꯇ ꯍꯥꯏꯔꯛꯄ ꯌꯥꯔꯣꯏ꯫ ꯀꯩꯅꯣ ꯅꯪ ꯍꯥꯏꯗꯨꯕ, ꯄ꯭ꯔꯤꯌꯥꯡꯀꯥ? ꯅꯪ ꯋꯥꯈꯜ ꯑꯝꯇ ꯈꯜꯂꯨ꯫ ꯄꯨꯟꯁꯤ ꯍꯥꯏꯕꯁꯦ ꯑꯃꯨꯛꯇꯪ ꯄꯣꯛꯄꯅꯦ꯫ ꯑꯃꯨꯛꯇꯪ ꯄꯣꯛꯄ ꯃꯄꯣꯛꯁꯤꯗ ꯑꯩꯅ ꯍꯤꯡꯅꯤꯡꯕ ꯃꯑꯣꯡꯗ ꯍꯤꯡꯗꯨꯅ ꯇꯧꯅꯤꯡꯕ ꯊꯕꯛ ꯇꯧꯒꯅꯤ꯫ ꯃꯁꯤꯗ ꯑꯌꯦꯠꯄ ꯄꯤꯔꯛꯂꯤꯕ ꯅꯪꯁꯦ ꯑꯩꯅ ꯐꯩ ꯍꯥꯏꯅ ꯂꯧꯕ ꯉꯝꯃꯣꯏ꯫ ꯑꯗꯨꯒ ꯑꯃꯅ, ꯅꯪꯒ ꯂꯣꯏꯅꯕꯗ ꯑꯩ ꯅꯤꯡꯕ ꯊꯨꯡꯗꯦ꯫ ꯀꯔꯝꯅ? ꯑꯩꯒ ꯂꯣꯏꯅꯕꯗ ꯅꯪꯅ ꯅꯤꯡꯕ ꯊꯨꯡꯗ꯭ꯔꯤꯕ? ꯅꯪꯅ ꯍꯥꯏꯕ ꯊꯕꯛ ꯑꯩ ꯂꯣꯏꯅ ꯇꯧꯏꯅ꯫ ꯍꯣꯏ, ꯅꯪ ꯑꯩꯅ ꯍꯥꯏꯕ ꯃꯈꯩ ꯂꯣꯏꯅ ꯄꯤꯀꯣ, ꯁꯦꯜ, ꯁꯅꯥ ꯂꯨꯄꯥ꯫ ꯑꯗꯨꯕꯨ ꯅꯪꯗꯤ, ꯑꯩꯅ ꯈꯜꯂꯨꯕꯅ ꯅꯪꯁꯦ ꯑꯇꯣꯞꯄ ꯅꯨꯄꯥ ꯀꯌꯥꯃꯔꯨꯝꯒ ꯂꯣꯏꯅꯔꯕꯁꯨ ꯁꯦꯟ, ꯁꯅꯥ ꯂꯨꯄꯥꯇꯃꯛ ꯂꯧꯊꯣꯛꯄ꯭ꯔꯥ ꯍꯥꯏꯅ ꯈꯜꯂꯨꯕꯅꯤ꯫ ꯑꯗꯨꯕꯨ ꯅꯪꯗꯤ, ꯅꯪꯒꯨꯝꯕꯤ ꯅꯨꯄꯤ ꯑꯃ ꯑꯩꯅ ꯊꯃꯣꯏ ꯁꯦꯡꯅ ꯅꯨꯡꯁꯤꯖꯔꯨꯕꯁꯦ, ꯑꯩꯁꯦ ꯏꯁꯥ ꯏꯇꯣꯝꯇ ꯄꯥꯞ ꯆꯦꯜꯂꯦ꯫ ꯅꯪꯒꯨꯝꯕ ꯅꯨꯄꯤ ꯑꯃ ꯑꯩꯒꯤ ꯊꯃꯣꯏꯁꯤꯅ ꯅꯨꯡꯁꯤꯔꯨꯔꯤꯕꯅꯤꯀꯣ꯫ ꯐꯔꯦ, ꯑꯩ ꯉꯁꯤꯗꯒꯤ ꯅꯉꯣꯟꯗ ꯋꯥꯍꯩ ꯑꯝꯇ ꯍꯥꯏꯔꯛꯑꯣꯏ꯫ ꯔꯣꯖꯦꯁ ꯑꯗꯨ ꯃꯌꯨꯝꯗ ꯍꯜꯂꯛꯏ꯫ ꯔꯣꯖꯦꯁꯀꯤ ꯃꯃꯥ ꯑꯗꯨ ꯌꯨꯝꯖꯥꯏ ꯀꯥꯒꯤ ꯐꯝꯐꯝ ꯑꯗꯨꯗ ꯐꯝꯗꯨꯅ ꯃꯆꯥꯅꯨꯄꯥꯅ ꯍꯜꯂꯛꯄꯗꯨ ꯉꯥꯏꯗꯨꯅ ꯂꯩꯔꯝꯃꯤ꯫ "ꯏꯕꯨꯡꯉꯣ, ꯅꯪ ꯍꯜꯂꯛꯂꯕ꯭ꯔꯥ? ꯂꯥꯛꯑꯣ, ꯂꯥꯛꯑꯣ, ꯏꯃꯥꯒ ꯋꯥꯔꯤ ꯑꯃ ꯁꯥꯟꯅꯁꯦ꯫ ꯅꯪꯒꯤ ꯀꯀꯥ ꯄꯨꯛꯆꯥꯎꯗꯣ ꯍꯤꯡꯒꯣꯜ ꯑꯃ ꯂꯩꯅꯅꯕ ꯋꯥꯔꯤ ꯍꯪꯉꯝꯕꯅꯤ꯫ ꯅꯪꯒ ꯇꯥꯟꯅꯗ꯭ꯔꯕꯗꯤ ꯊꯣꯛꯂꯣꯏ ꯍꯥꯏ꯫ ꯃꯆꯥꯅꯨꯄꯥꯁꯨ ꯃꯄꯥꯟꯗ ꯂꯩꯈꯤꯕꯅꯤꯅ ꯇꯥꯟꯅꯅꯕ ꯃꯤ ꯑꯝꯇ ꯂꯩꯇ꯭ꯔꯦ ꯍꯥꯏꯌꯦ꯫ ꯅꯪ ꯍꯌꯦꯡ ꯑꯌꯨꯛꯇꯣ ꯉꯥꯏꯍꯥꯛ ꯆꯠꯂꯒ ꯍꯪꯕꯤꯔꯨꯆꯣ ꯍꯥꯏꯒꯦ ꯇꯧꯕꯅꯤ꯫" "ꯑꯣ, ꯍꯣꯏ ꯏꯃꯥ, ꯑꯩ ꯍꯌꯦꯡ ꯆꯠꯂꯨꯔꯒꯦ꯫" "ꯍꯥꯏꯃ, ꯏꯆꯥꯕꯨ ꯀꯩꯗꯧꯔꯒꯦ? ꯅꯃꯥꯏ ꯅꯃꯤꯠꯀꯗꯣ ꯏꯃꯛ ꯃꯛꯁꯤꯜꯂꯤꯅꯦ꯫ ꯑꯩꯗꯤ ꯉꯁꯥꯏꯗꯒꯤ ꯌꯦꯡꯕꯨ ꯌꯦꯡꯉꯨꯗꯦ꯫" "ꯀꯩꯁꯨ ꯇꯧꯗꯦꯗ ꯏꯃꯥ, ꯑꯩ ꯉꯥꯏꯍꯥꯛ ꯄꯣꯊꯥꯔꯨꯒꯦ꯫ ꯃꯃꯥꯟꯅꯕꯒ ꯈꯠꯅꯕꯒ ꯌꯥꯎꯔꯖꯥꯠꯂꯣ ꯁꯤꯕꯣ?" ꯔꯣꯖꯦꯁꯇꯣ ꯃꯥꯒꯤ ꯀꯥꯗ ꯆꯪꯂꯛꯏ꯫ ꯊꯣꯡ ꯑꯗꯨ ꯆꯦꯠꯆꯦꯠ ꯂꯣꯟꯁꯤꯜꯂꯒ ꯐꯃꯨꯡ ꯑꯗꯨꯗ ꯀꯥꯈꯠꯂꯤ꯫ ꯃꯍꯥꯛ ꯇꯧꯐꯝ ꯈꯪꯗꯦ, ꯈꯥꯡꯕ ꯉꯝꯗꯦ꯫ ꯇꯁꯦꯡꯅ ꯃꯍꯥꯛ ꯌꯥꯝꯅ ꯋꯥꯏ꯫ ꯃꯍꯥꯛꯀꯤ ꯄꯨꯟꯁꯤꯗ ꯑꯍꯥꯟꯕ ꯍꯦꯛ ꯈꯣꯏꯗꯥꯖꯔꯨꯕ ꯅꯨꯄꯤ ꯍꯥꯏꯔꯒꯗꯤ ꯄ꯭ꯔꯤꯌꯥꯡꯀꯥ ꯑꯁꯤ ꯑꯣꯏꯒꯗꯧꯔꯤꯕꯅꯤ꯫ ꯃꯍꯥꯛꯅ ꯈꯜꯂꯨꯕꯅ ꯑꯇꯣꯞ ꯑꯇꯣꯞꯄ ꯅꯨꯄꯥꯁꯤꯡꯗꯒꯤꯁꯨ ꯈꯗ꯭ꯔꯛ ꯇꯧꯗꯨꯅ ꯁꯦꯟ ꯁꯅꯥ ꯂꯨꯄꯥ ꯂꯧꯊꯣꯛꯏ ꯍꯥꯏꯅ ꯑꯗꯨꯇꯃꯛ ꯈꯜꯂꯨꯕꯅꯤ꯫ ꯑꯗꯨꯕꯨ ꯃꯗꯨꯒꯤ ꯋꯥꯡꯃꯗ ꯃꯍꯥꯛꯅ ꯈꯜꯂꯨꯗꯕ ꯋꯥꯈꯜ ꯑꯗꯨꯒꯤ ꯋꯥꯡꯃꯗ ꯄ꯭ꯔꯤꯌꯥꯡꯀꯥꯅ ꯂꯩꯔꯝꯕ ꯑꯁꯤꯗ ꯉꯁꯤꯗꯤ ꯊꯃꯣꯏ ꯑꯗꯨ ꯃꯆꯦꯠ ꯀꯌꯥ ꯊꯣꯛꯅ ꯀꯥꯏꯔꯦ꯫ ꯅꯨꯄꯤ ꯀꯌꯥꯃꯔꯨꯝ ꯑꯃꯅ ꯃꯉꯣꯟꯗ ꯅꯨꯡꯁꯤ ꯄꯥꯝꯃꯤ ꯍꯥꯏꯅ ꯍꯥꯏꯔꯛꯄ ꯂꯩꯈ꯭ꯔꯦ꯫ ꯑꯗꯨꯕꯨ ꯃꯍꯥꯛꯅ ꯀꯅꯥꯕꯨꯁꯨ ꯈꯣꯏꯗꯥꯔꯨꯗꯕꯅꯤ꯫ ꯅꯤꯡꯁꯤꯡꯂꯛꯏ ꯄ꯭ꯔꯤꯌꯥꯡꯀꯥꯅ ꯃꯉꯣꯟꯗ, "ꯗꯗꯥ, ꯅꯪꯁꯦ ꯌꯥꯝ ꯐꯩꯉꯣ꯫ ꯗꯗꯥ, ꯑꯩ ꯅꯪꯕꯨ ꯌꯥꯝ ꯅꯨꯡꯁꯤꯌꯦ꯫ ꯉꯁꯤꯗꯤ ꯑꯩ ꯗꯗꯥꯗ ꯋꯥ ꯑꯝꯇ ꯍꯥꯏꯒꯦꯗꯅ꯫" "ꯍꯥꯏꯌꯣ꯫ ꯅꯪꯅ ꯉꯥꯡꯕ ꯋꯥꯁꯤꯡꯗꯣ ꯂꯣꯏꯅ ꯇꯥꯔꯒꯦꯅ ꯅꯥꯀꯣꯡꯒꯁꯦ ꯐꯖꯅ ꯁꯦꯡꯗꯣꯛꯑꯒ ꯂꯥꯛꯑꯕꯅꯤ꯫ ꯍꯥꯏꯌꯣ, ꯍꯥꯏꯌꯣ꯫" "ꯌꯥꯔꯦꯉꯣ, ꯋꯥꯒ ꯑꯝꯇ ꯍꯥꯏꯅꯤꯡꯗ꯭ꯔꯦ꯫" "ꯀꯩꯅꯣ ꯍꯥꯏꯁꯤꯕꯣ? ꯅꯪꯅ ꯉꯥꯡꯕꯗꯣ ꯇꯥꯒꯦꯅ ꯂꯥꯛꯑꯦ ꯍꯥꯏꯕꯁꯤꯗ ꯋꯥ ꯍꯥꯏꯅꯤꯡꯗ꯭ꯔꯤꯁꯤꯕꯨ ꯀꯩꯒꯤꯅꯣ?" "ꯅꯪꯕꯨ ꯅꯍꯥꯟꯈꯩ ꯅꯥꯀꯣꯡꯒ ꯑꯝꯇ ꯁꯦꯡꯗꯣꯔꯛꯇꯕ꯭ꯔꯕ? ꯑꯩ ꯎꯅꯔꯝꯗꯥꯏꯅꯦꯅ ꯉꯁꯤ ꯈꯛꯇꯪ ꯁꯦꯡꯗꯣꯛꯏꯔꯕ? ꯁꯤꯕꯨ ꯋꯥꯅꯦꯅ꯫ ꯍꯥꯏꯔꯣ, ꯀꯩꯅꯣ ꯅꯪꯅ ꯍꯥꯏꯒꯦꯗꯨꯕꯣ?" "ꯌꯥꯔꯦ, ꯍꯥꯏꯔꯔꯣꯏ꯫" "ꯑꯦ, ꯀꯩꯅꯣꯅꯦ ꯃꯁꯤꯕꯣ? ꯍꯥꯏꯒꯦ ꯍꯥꯏꯕ ꯋꯥꯗꯣ ꯍꯥꯏꯌꯨ, ꯀꯩꯗꯧꯔꯒꯦ?" "ꯌꯥꯔꯦ, ꯍꯥꯏꯔꯔꯣꯏꯌꯦ꯫ ꯁꯨꯡꯍꯥꯏ ꯍꯥꯏꯔꯔꯣꯏ꯫" "ꯍꯣ, ꯅꯪꯁꯦ ꯅꯨꯄꯥ ꯌꯥꯝ ꯊꯣꯛꯇꯕ꯫ ꯅꯪꯅ ꯁꯥꯎꯔꯁꯨ ꯑꯗꯨꯝ ꯅꯨꯡꯁꯤ꯫ ꯑꯗꯨꯒ ꯅꯪꯅ ꯑꯩꯉꯣꯟꯗ ꯊꯤꯅ ꯊꯤꯅ ꯉꯥꯡꯉꯁꯨ ꯑꯗꯨꯝ ꯅꯨꯡꯁꯤꯔꯤꯁꯤ ꯀꯩꯒꯤꯅꯣ?" "ꯑꯩꯅꯁꯨ ꯅꯨꯡꯁꯤꯕꯒꯤꯅꯤ꯫" "ꯑꯁꯦꯡꯕꯒꯤꯔꯣ? ꯑꯩꯅ ꯅꯨꯡꯁꯤꯔꯤꯕ ꯆꯥꯡꯁꯤꯒꯨꯝꯅ ꯅꯪꯁꯨ ꯅꯨꯡꯁꯤꯕ꯭ꯔꯣ? ꯌꯧꯗꯅ ꯅꯠꯇ꯭ꯔꯣ? ꯅꯪꯅ ꯍꯦꯛ ꯎꯅꯁꯦ ꯍꯥꯏꯕ ꯈꯨꯗꯤꯡ ꯑꯩꯅ ꯁꯨꯝ ꯂꯥꯛꯏꯁꯦ꯫ ꯅꯪꯁꯦ ꯅꯨꯡꯁꯤꯈ꯭ꯔꯖꯥꯠꯅꯤ꯫ ꯇꯁꯦꯡꯅ ꯔꯣꯖꯦꯁ ꯃꯍꯥꯛ ꯉꯁꯤꯗꯤ ꯌꯥꯝꯅ ꯋꯥꯔꯦ꯫ ꯅꯨꯄꯥ ꯑꯣꯏꯕꯒꯤ ꯄꯥꯡꯒꯜꯅ ꯈꯥꯡꯕ ꯉꯝꯗꯕ ꯑꯋꯥꯕ ꯍꯥꯏꯕꯗꯨ ꯑꯣꯏꯔꯦ꯫ ꯇꯥꯟꯖꯥ ꯑꯗꯨꯗ ꯅꯣꯡꯁꯨ ꯀꯟꯅ ꯈꯥꯛꯂꯛꯏ꯫ ꯃꯍꯥꯛꯀꯤ ꯀꯥꯒꯤ ꯊꯣꯡꯅꯥꯎ ꯑꯗꯨꯗ ꯂꯩꯔꯝꯕꯗꯒꯤ ꯊꯣꯡ ꯑꯗꯨ ꯍꯥꯡꯗꯣꯛꯇꯨꯅ ꯃꯄꯥꯟꯗ ꯊꯣꯛꯈ꯭ꯔꯦ꯫ ꯑꯗꯨꯒ ꯃꯈꯣꯏꯒꯤ ꯌꯨꯝꯒꯤ ꯅꯥꯀꯜꯗ ꯊꯥꯔꯤꯕ ꯅꯥꯄꯤ ꯄꯥꯝꯕꯤꯁꯤꯡ ꯑꯗꯨꯒꯤ ꯃꯊꯛꯇ ꯃꯍꯥꯛ ꯍꯤꯞꯇꯨꯅ ꯂꯩ꯫ ꯅꯣꯡꯁꯨ ꯑꯁꯨꯃꯛ ꯖꯝ ꯖꯝ ꯍꯦꯛꯇꯃꯛ ꯆꯨꯊꯔꯛꯏ꯫ ꯍꯦ ꯅꯣꯡ, ꯅꯪꯅ ꯆꯨꯊꯔꯛꯂꯒ ꯑꯩꯒꯤ ꯊꯃꯣꯏꯒꯤ ꯃꯩꯆꯥꯛꯁꯦ ꯑꯃꯨꯛꯇꯗꯤ ꯃꯨꯊꯠꯄꯤꯌꯨ꯫ ꯎꯄꯥꯏ ꯂꯩꯇꯦ꯫ ꯃꯔꯤꯡꯖꯦꯟ ꯐꯅ ꯈꯥꯕ ꯅꯨꯄꯥ ꯑꯣꯏꯔꯕꯁꯨ ꯑꯁꯤꯒꯨꯝꯕ ꯊꯃꯣꯏꯒꯤ ꯅꯤꯡꯉꯥꯏꯗꯗꯤ ꯅꯨꯄꯥ ꯃꯍꯥꯛꯀꯤ ꯄꯥꯡꯒꯜꯅ ꯆꯟꯅꯗꯦ꯫ ꯃꯍꯥꯛ ꯄ꯭ꯔꯤꯌꯥꯡꯀꯥꯒ ꯉꯁꯤꯁꯨ ꯑꯃꯨꯛ ꯎꯅꯔꯦ꯫ ꯃꯈꯣꯏ ꯑꯅꯤꯃꯛ ꯋꯥ ꯑꯃꯠꯇ ꯉꯥꯡꯅꯗꯦ, ꯅꯥꯀꯟ ꯅꯥꯀꯟ ꯂꯦꯞꯅꯗꯨꯅ ꯂꯩ꯫ ꯂꯩꯀꯣꯜꯗꯅꯤ꯫ ꯔꯣꯖꯦꯁꯅ ꯍꯥꯏꯔꯛꯏ, ꯃꯊꯃꯣꯏ ꯑꯗꯨ ꯄꯨꯂꯞ ꯐꯥꯖꯤꯟꯗꯨꯅ꯫ ꯇꯥꯕ꯭ꯔꯥ? ꯅꯪ ꯑꯩꯉꯣꯟꯗ ꯁꯥꯎꯕ꯭ꯔꯥ? ꯑꯩꯅ ꯅꯍꯥꯟ ꯅꯪꯉꯣꯟꯗ ꯑꯍꯦꯟꯕ ꯋꯥ ꯍꯥꯏꯈ꯭ꯔ ꯃꯥꯜꯂꯦ꯫ ꯄ꯭ꯔꯤꯌꯥꯡꯀꯥ ꯑꯗꯨ ꯀꯔꯤꯁꯨ ꯈꯨꯝꯗꯦ, ꯌꯦꯡꯕꯇꯃꯛ ꯌꯦꯡꯉꯤ, ꯑꯗꯨꯒ ꯈꯖꯤꯛꯇꯪ ꯑꯃꯨꯛ ꯄꯩꯊꯣꯛꯇꯨꯅ ꯍꯥꯟꯅꯒꯤ ꯃꯐꯝꯗ ꯑꯃꯨꯛ ꯃꯃꯥꯏ ꯑꯗꯨ ꯂꯩꯊꯣꯛꯇꯨꯅ ꯂꯩ꯫ ꯑꯩꯅ ꯍꯥꯏꯁꯦ ꯈꯨꯝꯃꯔꯣꯏꯗ꯭ꯔꯥ? ꯀꯩꯗꯧꯔꯒꯦ? ꯍꯥꯏꯒꯗꯕ ꯋꯥꯗꯣ ꯍꯥꯏꯔꯣ, ꯑꯩ ꯑꯗꯨꯝ ꯇꯥꯏ꯫ ꯑꯁ, ꯅꯪꯁꯦ ꯌꯥꯝ ꯁꯥꯎꯒꯠꯂꯦ꯫ ꯅꯪ ꯑꯗꯨꯃꯥꯏꯅ ꯇꯧꯔꯒ ꯑꯩꯅ ꯍꯥꯏꯗꯣꯏ ꯋꯥꯁꯦ ꯀꯃꯥꯏꯅ ꯃꯈꯥ ꯆꯠꯊꯕ ꯌꯥꯗꯣꯏꯅꯣ? ꯄ꯭ꯔꯤꯌꯥꯡꯀꯥ ꯈꯨꯝꯗꯦ꯫ ꯑꯃꯨꯛꯁꯨ ꯍꯪꯉꯤ, ꯍꯥꯏꯌꯣ, ꯅꯪ ꯑꯩ ꯅꯨꯡꯁꯤꯕ꯭ꯔꯥ? ꯀꯩꯅꯣ? ꯃꯃꯩ ꯃꯀꯣꯛ ꯑꯝꯇ ꯈꯪꯗ꯭ꯔꯦ꯫ ꯀꯩꯅꯣ ꯅꯪ ꯉꯥꯡꯉꯤꯗꯨꯕꯣ? ꯑꯩꯅ ꯅꯪꯒꯤꯗꯃꯛꯇ ꯋꯥꯔꯤꯁꯦ ꯅꯪꯅ ꯀꯔꯤꯁꯨ ꯈꯪꯗ꯭ꯔꯤꯕ ꯀꯔꯤꯒꯤꯅꯣ? ꯑꯁꯨꯝꯅ ꯁꯪꯒꯠꯂꯨꯔꯒ ꯃꯁꯥ ꯃꯇꯣꯝꯇ ꯑꯃꯨꯛ ꯐꯥꯊꯖꯩ꯫ ꯁꯣꯏꯔꯦ, ꯑꯩ ꯅꯪꯕꯨ ꯌꯥꯝ ꯅꯨꯡꯁꯤ꯫ ꯅꯪꯒꯤ ꯈꯣꯡꯊꯥꯡꯗꯣ ꯑꯃꯨꯛꯇꯗꯤ ꯃꯅꯤꯡꯗ ꯍꯟꯗꯣꯛꯎ꯫ ꯅꯪꯒꯤ ꯍꯧꯈꯤꯕ ꯈꯨꯗꯤꯡꯃꯛ ꯑꯩ ꯂꯣꯏꯅ ꯉꯥꯛꯄꯤꯕ ꯉꯝꯒꯅꯤ꯫ ꯑꯩꯈꯣꯏꯅꯤꯗꯒꯤ ꯑꯣꯏꯕ ꯄꯨꯟꯁꯤ ꯁꯦꯝꯁꯦ꯫ ꯅꯪ ꯑꯩꯅ ꯍꯥꯏꯔꯤꯁꯤ ꯌꯥꯎ, ꯄ꯭ꯔꯤꯌꯥꯡꯀꯥ꯫ ꯅꯪ ꯑꯩꯅ ꯍꯥꯏꯔꯤꯁꯤꯃꯛꯇꯗꯤ ꯌꯥꯎ꯫ ꯄ꯭ꯔꯤꯌꯥꯡꯀꯥꯗꯨ ꯉꯥꯏꯍꯥꯛꯇꯪꯗꯤ ꯅꯨꯄꯥ ꯑꯗꯨꯗ ꯃꯨꯟꯅ ꯌꯦꯡꯗꯨꯅ ꯂꯩ, ꯑꯗꯨꯒ ꯑꯃꯨꯛ ꯐꯠ ꯍꯟꯒꯠꯂꯛꯇꯨꯅ ꯅꯣꯛꯐꯦꯠ ꯇꯧꯔꯒ ꯀꯧꯔꯛꯏ, "ꯗꯗꯥ, ꯑꯩꯒꯤ ꯃꯇꯝ ꯃꯥꯡꯍꯟꯕꯤꯒꯅꯨ꯫ ꯑꯩꯅꯗꯤ ꯌꯨꯝꯗꯒꯤ ꯋꯥꯈꯜ ꯌꯥꯝ ꯅꯨꯡꯉꯥꯏꯅ ꯊꯣꯛꯂꯛꯄꯅꯦ, ꯅꯪꯅ ꯑꯩꯉꯣꯟꯗ ꯁꯣꯏꯗꯅ ꯂꯥꯜꯂꯦ ꯍꯥꯏꯔꯛꯂꯅꯤ꯫ ꯑꯩꯒꯤ ꯑꯅꯤꯡꯕ ꯑꯄꯥꯝꯕꯗ ꯅꯪꯅ ꯀꯔꯤꯁꯨ ꯌꯦꯠꯂꯔꯣꯏ ꯍꯥꯏꯔꯛꯂꯅꯤ ꯍꯥꯏꯅ꯫ ꯑꯗꯨꯕꯨ ꯑꯩꯒꯤ ꯋꯥꯈꯜ ꯂꯥꯜꯂꯝꯂꯦ꯫ ꯑꯩꯁꯦ ꯑꯩꯅꯤ꯫ ꯑꯩꯅ ꯍꯤꯡꯅꯤꯡꯕ ꯃꯑꯣꯡꯗ ꯁꯪꯁꯥꯔ ꯑꯁꯤꯗ ꯑꯃꯨꯛꯇ ꯄꯦꯟꯅ ꯍꯤꯡꯖꯈꯤꯒꯦ꯫ ꯌꯥꯔꯒꯗꯤ ꯑꯩꯉꯣꯟꯗ ꯑꯃꯨꯛꯇ ꯌꯦꯠꯄꯤꯔꯛꯀꯅꯨꯕ꯫" ꯑꯁꯨꯝꯅ ꯍꯥꯏꯔꯝꯗꯨꯅ ꯄ꯭ꯔꯤꯌꯥꯡꯀꯥ ꯑꯗꯨ ꯃꯈꯣꯡ ꯑꯗꯨ ꯒꯝ ꯒꯝ ꯊꯥꯡꯗꯨꯅ ꯊꯣꯛꯈ꯭ꯔꯦ꯫ ꯅꯨꯄꯥ ꯑꯗꯨꯁꯨ ꯐꯨꯛ ꯍꯧꯒꯠꯂꯦ꯫ ꯆꯠꯈ꯭ꯔꯤꯕ ꯅꯨꯄꯤ ꯑꯗꯨꯗ ꯌꯦꯡꯗꯨꯅ ꯂꯩ꯫ ꯃꯍꯥꯛꯀ ꯂꯥꯛꯃꯤꯟꯅꯕ ꯅꯨꯄꯥ ꯑꯗꯨ ꯒꯦꯠ ꯑꯗꯨꯗ ꯉꯥꯏꯗꯨꯅ ꯂꯩꯔꯝꯃꯤ꯫ "ꯂꯣꯏꯔꯕ꯭ꯔꯥ?" "ꯂꯣꯏꯔꯦ꯫" "ꯑꯩꯗꯤ ꯌꯥꯝ ꯀꯨꯏꯗꯧꯒ ꯃꯥꯜꯂꯨꯔꯒ ꯀꯩꯁꯨ ꯀꯨꯏꯗꯅ꯫ ꯑꯁꯤꯗꯩꯗꯤ ꯀꯥꯞꯊꯈꯤꯕ ꯌꯥꯔꯦꯅꯦ ꯑꯁꯣꯝꯗ꯫" "ꯑꯩꯅ ꯍꯥꯏꯗ꯭ꯔꯣ ꯀꯩꯁꯨ ꯀꯨꯏꯔꯣꯏꯅ?" ꯂꯝꯕꯤꯗꯅꯤ ꯒꯥꯔꯤ ꯇꯣꯡꯅ ꯇꯣꯡꯅ ꯃꯈꯣꯏ ꯑꯅꯤ ꯋꯥꯔꯤ ꯁꯥꯏ꯫ ꯅꯨꯄꯥ ꯑꯗꯨꯅ ꯍꯥꯏ, "ꯅꯈꯣꯏ ꯃꯔꯤ ꯃꯇꯥꯁꯤ ꯌꯥꯝ ꯌꯥꯝꯃꯤꯀꯣ?" "ꯌꯥꯝ ꯌꯥꯝꯃꯤ꯫ ꯍꯧꯖꯤꯛꯀꯤꯗꯨꯅ ꯀꯅꯥ ꯑꯣꯏꯗꯣꯏꯅꯣ?" "ꯍꯧꯖꯤꯛꯀꯤꯗꯨꯅ ꯑꯩꯈꯣꯏ ꯃꯥꯃꯒꯤ ꯃꯆꯥꯅꯤ, ꯑꯩꯈꯣꯏ ꯃꯃꯥꯒꯤ ꯃꯅꯥꯎꯅꯨꯄꯥꯒꯤ ꯃꯆꯥ꯫ ꯑꯩꯒꯤꯗꯤ ꯁꯥꯒꯩ ꯅꯥꯇꯩꯒ ꯑꯃꯠꯇ ꯃꯊꯣꯡ ꯈꯪꯗ꯭ꯔꯦꯗ꯫ ꯏꯃꯥ ꯄꯥꯕꯅ ꯍꯦꯛ ꯂꯩꯈꯤꯗꯕ ꯃꯤꯀꯨꯞꯇꯒꯤ ꯄꯨꯟꯁꯤꯁꯦ ꯏꯇꯣꯝꯇ ꯍꯤꯡꯉꯛꯄꯅꯦ꯫ ꯃꯈꯣꯏꯒ ꯄꯨꯟꯅ ꯍꯔꯥꯎ ꯇꯌꯥꯝꯅ ꯂꯩꯃꯤꯟꯅꯔꯕꯗꯤ ꯄꯨꯟꯁꯤꯁꯦ ꯀꯌꯥꯗ ꯅꯨꯡꯉꯥꯏꯅꯤ꯫ ꯅꯪꯒꯤꯗꯤ ꯑꯩ ꯂꯩꯔꯤꯁꯤꯗꯤ꯫" "ꯍꯧꯖꯤꯛꯇꯤ ꯅꯪ ꯂꯩꯔꯦ꯫ ꯑꯩꯒꯤ ꯄꯨꯟꯁꯤꯁꯤꯗ ꯑꯁꯨꯝꯅ ꯑꯩꯒꯤꯗꯃꯛ ꯀꯅꯥꯒꯨꯝꯕꯤ ꯑꯃꯅ ꯂꯦꯞꯄꯤꯔꯛꯀꯅꯤ ꯍꯥꯏꯕꯁꯦ ꯑꯩ ꯈꯜꯂꯨꯗꯦ꯫ ꯑꯩꯁꯦ ꯀꯅꯥꯒꯨꯝꯕꯤ ꯑꯃꯒ ꯍꯤꯡꯃꯤꯟꯅꯔꯛꯀꯅꯤ ꯍꯥꯏꯕꯁꯦ ꯈꯜꯂꯨꯗꯕꯅꯤ꯫ ꯑꯗꯨꯕꯨ ꯉꯁꯤꯗꯤ ꯊꯥꯖꯗꯕꯅ ꯄꯤꯛ ꯊꯜꯂꯦ꯫" "ꯑꯦ, ꯅꯪꯕꯨ ꯃꯤ ꯅꯠꯇ꯭ꯔꯕꯣ? ꯃꯤꯒ ꯃꯤꯒ ꯂꯩꯃꯤꯟꯅꯗꯅ ꯅꯪꯕꯨ ꯅꯍꯥꯟꯗꯒꯤ ꯀꯅꯥꯒꯤ ꯋꯥꯈꯜ ꯈꯜꯂꯝꯒꯦ?" "ꯋꯥꯈꯜꯒ ꯈꯟꯕ ꯁꯪꯗꯦꯗ, ꯄꯥꯕꯅ ꯊꯝꯂꯝꯂꯤꯕ ꯊꯕꯛ ꯃꯌꯥꯝꯁꯤꯗ ꯁꯦꯟꯅꯕꯗ꯫" "ꯍꯣꯏꯗ, ꯑꯗꯨꯕꯨꯗꯤ ꯅꯪꯁꯦ ꯁꯨꯕ ꯅꯣꯝꯕ ꯍꯣꯠꯅꯕ ꯌꯥꯝ ꯀꯜꯂꯤꯀꯣ, ꯁꯦꯟꯁꯨ ꯌꯥꯝ ꯄꯥꯏꯀꯣ꯫ ꯑꯗꯣ ꯑꯩꯗꯤ ꯅꯪꯒꯤ ꯅꯅꯥꯛꯇ ꯌꯥꯝ ꯂꯥꯛꯅꯤꯡꯉꯤ꯫" "ꯑꯁꯦꯡꯕꯒꯤꯔꯣ?" "ꯑꯩꯅ ꯍꯥꯏꯁꯤꯕꯨ ꯐꯥꯒꯤ ꯃꯥꯟꯕ꯭ꯔꯣ? ꯑꯗꯨꯗꯤ ꯅꯪ ꯉꯁꯤꯗꯤ ꯑꯩꯒꯤ ꯌꯨꯝꯗ ꯄꯨꯕ ꯇꯥꯔꯦꯅꯦ꯫ ꯑꯗꯣ ꯑꯩ ꯀꯩꯅꯣꯝꯗꯤ ꯍꯪꯒꯦ꯫ ꯅꯣꯏꯒꯤ ꯁꯥꯒꯩ ꯅꯥꯇꯩꯁꯦ ꯑꯁꯦꯡꯃꯛꯀꯤ ꯑꯃꯠꯇ ꯂꯩꯇ꯭ꯔꯕ꯭ꯔꯥ? ꯅꯠꯇ꯭ꯔꯒꯅ ꯅꯪꯅ ꯊꯤꯖꯤꯟꯗꯕꯒꯤ ꯑꯣꯏꯗꯣꯏꯔꯥ?" "ꯑꯉꯥꯎꯕꯤꯁꯤꯗꯤ, ꯃꯤꯕꯨ ꯁꯥꯒꯩ ꯅꯥꯇꯩ ꯂꯩꯇꯦ ꯍꯥꯏꯕ꯭ꯔꯣ? ꯑꯗꯨꯕꯨ ꯃꯁꯛ ꯑꯝꯇ ꯈꯪꯅꯈꯤꯗ꯭ꯔꯦ꯫ ꯏꯃꯥ ꯄꯥꯕꯅ ꯑꯩꯕꯨ ꯄꯤꯁꯛ ꯄꯤꯛꯅ ꯍꯨꯟꯗꯣꯛꯂꯝꯕ ꯃꯤꯀꯨꯞꯇꯨꯗꯒꯤ ꯑꯩꯅ ꯀꯅꯥꯕꯨꯁꯨ ꯊꯤꯔꯨꯗ꯭ꯔꯦ꯫ ꯃꯈꯣꯏꯅꯁꯨ ꯑꯩ ꯃꯁꯨꯝ ꯊꯤꯔꯛꯈꯤꯗ꯭ꯔꯦ꯫ ꯍꯧꯖꯤꯛꯇꯤ ꯑꯩ ꯀꯔꯤꯁꯨ ꯈꯟꯗ꯭ꯔꯦꯗ꯫ ꯑꯩ ꯀꯅꯥꯕꯨꯁꯨ ꯊꯤꯒꯦ ꯈꯜꯂꯨꯗ꯭ꯔꯦ꯫ ꯅꯥꯏꯇꯣꯝ ꯇꯥꯔꯒ ꯂꯩꯕꯁꯤꯅ ꯍꯦꯟꯅ ꯅꯨꯡꯉꯥꯏꯔꯦꯗ ꯄꯨꯟꯁꯤꯁꯦ꯫ ꯌꯥꯝ ꯅꯨꯡꯁꯤꯌꯦ ꯅꯪ ꯄꯨꯟꯁꯤ ꯋꯥꯔꯤꯁꯦ꯫ ꯑꯁꯦꯡꯕꯒꯤꯔꯣ? ꯅꯪꯒꯤ ꯄꯨꯟꯁꯤ ꯋꯥꯔꯤꯁꯦ ꯇꯥꯔꯨꯕꯗꯒꯤꯅꯦ ꯑꯩꯅ ꯅꯪꯒꯤ ꯅꯅꯥꯛꯇ ꯂꯥꯛꯅꯤꯡꯉꯤꯁꯦ꯫ ꯅꯨꯃꯤꯠ ꯑꯗꯨꯗ ꯃꯈꯣꯏ ꯑꯅꯤ ꯆꯦꯜꯂꯝꯃꯤ꯫ ꯅꯣꯡꯉꯥꯜꯂꯒ ꯂꯩꯀꯥꯏꯒꯤ ꯑꯍꯜ ꯂꯃꯟ ꯑꯃ ꯑꯅꯤ ꯄꯥꯎ ꯍꯥꯏꯗꯣꯛꯄ ꯂꯥꯛꯍꯜꯂꯝꯃꯤ꯫ ꯑꯗꯨꯒꯤ ꯃꯇꯨꯡ ꯄ꯭ꯔꯤꯌꯥꯡꯀꯥꯒꯤ ꯃꯃꯥꯒ ꯃꯄꯥꯒ ꯑꯅꯤ ꯍꯣꯠꯅꯗꯨꯅ ꯃꯆꯥꯅꯨꯄꯤꯕꯨ ꯆꯥꯎꯅ ꯂꯨꯍꯣꯡꯕꯤꯔꯝꯃꯤ꯫ ꯂꯨꯍꯣꯡꯕ ꯅꯨꯃꯤꯠꯀꯤ ꯅꯨꯃꯤꯗꯥꯡꯅꯤ꯫ ꯄ꯭ꯔꯤꯌꯥꯡꯀꯥꯒꯤ ꯃꯄꯨꯔꯣꯏꯕꯗꯨ ꯃꯍꯥꯛꯀꯤ ꯃꯅꯥꯛꯇ ꯆꯪꯂꯛꯏ꯫ "ꯄ꯭ꯔꯤꯌꯥꯡꯀꯥ, ꯉꯁꯤꯗꯤ ꯑꯩ ꯌꯥꯝ ꯅꯨꯡꯉꯥꯏ꯫ ꯉꯁꯤꯁꯦ ꯑꯩꯈꯣꯏꯅꯤꯒꯤ ꯂꯨꯍꯣꯡꯕ ꯅꯨꯃꯤꯠꯅꯤ꯫ ꯑꯩꯒꯤ ꯌꯨꯝ ꯑꯁꯤꯗ ꯌꯨꯝꯕꯨꯅꯤ ꯍꯥꯏꯅ ꯀꯅꯥꯒꯨꯝꯕ ꯑꯃꯠꯇ ꯂꯩꯃꯤꯟꯅꯔꯛꯇꯕ ꯀꯨꯏꯔꯦ꯫ ꯑꯩꯅ ꯄꯤꯛꯂꯤꯉꯩ, ꯌꯥꯝꯅ ꯑꯉꯥꯡ ꯑꯣꯏꯔꯤꯉꯩꯗ ꯏꯃꯥꯒ ꯄꯥꯕꯒ ꯄꯨꯟꯅ ꯂꯩꯃꯤꯟꯅꯔꯝꯕꯗꯣ, ꯃꯗꯨ ꯉꯁꯤ ꯅꯤꯡꯁꯤꯡꯂꯛꯏ꯫ ꯑꯩ ꯉꯁꯤꯗꯤ ꯄꯨꯛꯅꯤꯡ ꯌꯥꯝ ꯅꯨꯡꯁꯤ꯫ ꯅꯪ ꯑꯁꯦ ꯑꯩꯒꯤ ꯌꯨꯝ ꯑꯁꯤꯒꯤ ꯌꯨꯝꯕꯨꯔꯦꯝꯕꯤꯅꯤꯀꯣ?" "ꯃꯥꯅꯦ꯫ ꯑꯩ ꯌꯨꯝꯁꯤꯒꯤ ꯃꯄꯨꯅꯦ꯫ ꯐꯔꯦ, ꯉꯁꯤꯒꯤꯗꯤ ꯇꯨꯝꯃꯁꯦ꯫ Good night." ꯅꯨꯄꯥ ꯑꯗꯨ ꯇꯨꯝꯈ꯭ꯔꯦ꯫ ꯄ꯭ꯔꯤꯌꯥꯡꯀꯥꯗꯨ ꯕꯥꯠꯔꯨꯝ ꯃꯅꯨꯡꯗ ꯆꯪꯂꯛꯏ꯫ ꯑꯗꯨꯒ ꯃꯍꯥꯛꯀꯤ ꯐꯣꯟ ꯑꯗꯨ ꯑꯣꯞ ꯍꯥꯡꯗꯣꯛꯏ꯫ ꯑꯣꯞ ꯍꯥꯡꯗꯣꯛꯄ ꯅꯪꯗꯦ, ꯔꯤꯡ ꯍꯥꯟꯅ ꯈꯤꯡꯖꯤꯜꯂꯛꯏ꯫ "ꯑꯩ ꯏꯃꯥꯟꯅꯕꯤꯒꯤ ꯂꯨꯍꯣꯡꯕ ꯑꯃ ꯆꯠꯂꯨꯕꯅꯤ, ꯍꯜꯂꯛꯇ ꯉꯥꯏꯔꯤꯌꯦ꯫" "ꯑꯗꯨ ꯅꯃꯥꯟꯅꯕꯤꯒꯤ ꯂꯨꯍꯣꯡꯕ ꯆꯠꯂꯁꯨ ꯐꯣꯟꯗꯨ ꯑꯣꯞ ꯊꯝꯗ꯭ꯔꯗꯤ ꯌꯥꯗ꯭ꯔꯕꯣ?" "ꯑꯗꯨꯒꯤ ꯅꯠꯇꯤꯌꯦ, ꯀꯩꯅꯣ?" "ꯍꯣ, ꯑꯩꯁꯦ ꯁꯛ ꯐꯖꯕꯅꯤꯅꯅꯦ, ꯃꯤꯅ ꯅꯝꯕꯔ ꯄꯤꯌꯨ, ꯅꯝꯕꯔ ꯄꯤꯌꯨ ꯀꯣꯏꯇꯥꯟ ꯇꯥꯟꯅꯔꯛꯄ꯫ ꯑꯗꯨꯗ ꯑꯩꯅ ꯐꯣꯟ ꯄꯥꯏꯗꯦꯅ ꯈꯨꯝꯕ꯫ ꯑꯗꯨꯗ ꯊꯥꯖꯗꯕ ꯃꯣꯏꯅ꯫ ꯑꯗꯨꯗ ꯇꯥꯏꯃꯤꯡꯗꯨꯗ ꯅꯪꯅ ꯐꯣꯟ ꯇꯧꯁꯤꯜꯂꯛꯑꯗꯤ ꯑꯩ ꯐꯣꯟ ꯄꯥꯏ ꯍꯥꯏꯕꯗꯣ ꯏꯔꯥꯏ ꯂꯥꯏꯅ ꯈꯪꯉꯣꯏꯗ꯭ꯔꯣ?" "ꯀꯔꯤ ꯍꯥꯏꯕ ꯅꯪ ꯍꯥꯏꯗꯣ? ꯑꯩꯈꯣꯏꯅ ꯐꯣꯟ ꯇꯧꯁꯤꯜꯂꯛꯑꯗꯤꯕ? ꯑꯩꯈꯣꯏ ꯍꯥꯏꯁꯤ ꯀꯅꯥ ꯀꯅꯥꯅꯣ?" "ꯑꯁ, ꯅꯠꯇꯦꯕ, ꯅꯪꯅ ꯐꯣꯟ ꯇꯧꯁꯤꯜꯂꯛꯑꯗꯤ ꯍꯥꯏꯕꯅꯤ꯫ ꯑꯩꯁꯦ ꯅꯪꯒꯤꯗꯃꯛ ꯈꯜꯂꯒ ꯌꯥꯝ ꯋꯥꯅ ꯂꯩꯈ꯭ꯔꯖꯥꯠꯅꯤ꯫" ꯃꯊꯪꯒꯤ ꯅꯨꯃꯤꯠꯅꯤ꯫ ꯄ꯭ꯔꯤꯌꯥꯡꯀꯥꯒꯤ ꯃꯄꯨꯔꯣꯏꯕ ꯇꯣꯅꯤꯅ ꯃꯈꯣꯏ ꯑꯅꯤ ꯑꯇꯣꯞꯄ ꯂꯝ ꯑꯃꯗ ꯆꯠꯅꯕ ꯐ꯭ꯂꯥꯏꯠ ꯇꯤꯀꯦꯠ ꯀꯛꯈ꯭ꯔꯦ꯫ ꯃꯈꯣꯏ ꯑꯅꯤ ꯌꯥꯝ ꯅꯨꯡꯉꯥꯏꯅ ꯀꯣꯏꯃꯤꯟꯅꯔꯦ꯫ ꯃꯇꯝ ꯈꯔꯗꯤ ꯃꯍꯥꯛ ꯇꯣꯅꯤꯒꯤ ꯊꯃꯣꯏꯅ ꯄꯦꯟꯅꯕ, ꯇꯣꯅꯤꯅ ꯍꯔꯥꯎꯅꯕ ꯊꯕꯛ ꯇꯧꯁꯤꯟꯅꯔꯝꯃꯤ꯫ "ꯅꯨꯡꯁꯤꯕꯤ, ꯑꯩ ꯑꯣꯐꯤꯁ ꯆꯠꯂꯨꯒꯦꯀꯣ, ꯑꯩꯅ ꯕ꯭ꯔꯦꯛꯐꯥꯁ ꯁꯦꯝꯃꯤꯁꯦ ꯆꯥꯔꯔꯣꯏ ꯍꯥꯏꯕ꯭ꯔꯣ? ꯁꯦꯝꯃꯕ꯭ꯔꯣ ꯅꯪꯕꯣ? ꯁꯦꯝꯃꯕꯅꯦ꯫ ꯅꯪꯅ ꯆꯥꯅꯕꯅꯦꯅ ꯉꯟꯇꯥꯅ ꯍꯧꯔꯒ ꯏꯔꯨꯖꯔꯒ ꯁꯦꯝꯃꯤꯅꯦ, ꯈꯪꯉꯕꯣ? ꯅꯪꯗꯤ ꯈꯔ ꯇꯟꯒꯟꯕꯗꯨꯗ ꯁꯦꯝꯃꯝꯃꯣꯏꯗ꯭ꯔꯅ ꯈꯜꯂꯨꯔꯕ꯫ ꯏꯁ, ꯏꯕꯨꯡꯉꯣ, ꯅꯍꯥꯟꯈꯩꯗꯤ ꯑꯥ ꯃꯄꯥꯟꯗ ꯂꯩꯕꯗꯨꯗ ꯑꯩꯅ ꯃꯄꯥꯟꯒꯤ ꯆꯠꯅꯕꯤꯗꯣ ꯈꯔ ꯌꯥꯎꯕꯅꯤ꯫ ꯍꯧꯖꯤꯛꯇꯤ ꯌꯨꯝ ꯑꯁꯤꯗ ꯂꯩꯔꯕꯅꯤꯅ ꯌꯨꯝ ꯑꯃꯒꯤ ꯃꯧ ꯑꯃꯅ ꯇꯧꯐꯝ ꯊꯣꯛꯄꯗꯣ ꯑꯗꯨ ꯇꯧꯔꯤꯅꯤ꯫ ꯑꯩꯒꯤ ꯅꯨꯄꯤꯁꯦ ꯌꯥꯝ ꯍꯩꯁꯤꯡꯉꯦꯅ꯫ ꯍꯩꯁꯤꯡꯗ꯭ꯔꯗꯤ ꯀꯩꯅꯣ, ꯅꯪꯅ ꯊꯕꯛ ꯆꯠꯄꯗ ꯑꯩꯅ ꯊꯣꯡꯕ ꯆꯥꯛ ꯏꯟꯁꯥꯡ ꯑꯁꯦꯡꯕꯗꯣ ꯆꯥꯔꯒ ꯆꯠꯂꯗꯤ ꯅꯪꯁꯤ ꯗꯥꯎ ꯌꯥꯗꯣꯏꯅꯦ꯫ ꯑꯗꯨ ꯑꯣꯏꯔꯗꯤ ꯅꯪ ꯁꯦꯟ ꯃꯌꯥꯝ ꯄꯨꯁꯤꯜꯂꯛꯑꯅꯤ꯫ ꯅꯪꯅ ꯁꯦꯟ ꯃꯌꯥꯝ ꯄꯨꯁꯤꯜꯂꯛꯄ ꯍꯥꯏꯁꯦ ꯑꯩꯒꯤ ꯑꯃꯗꯤ ꯑꯩꯈꯣꯏꯒꯤ ꯏꯃꯨꯡꯗ ꯂꯥꯛꯀꯗꯧꯔꯤꯕ ꯃꯤꯁꯤꯡꯗꯣ ꯑꯗꯨꯒꯤ ꯑꯐꯕ ꯑꯣꯏꯗꯣꯏꯅꯦ, ꯈꯪꯉꯕꯣ? ꯑꯩꯁꯦ ꯀꯌꯥꯗ ꯂꯥꯏꯕꯛ ꯐꯔꯕ, ꯅꯪꯕꯨ ꯑꯩꯒꯤ ꯑꯣꯏꯅ ꯐꯪꯖꯕꯁꯦ꯫ ꯑꯗꯣ ꯑꯩꯗꯤ ꯅꯨꯄꯤꯅꯤ, ꯀꯔꯤꯒꯨꯝꯕ ꯅꯪꯅ ꯑꯩꯕꯨ ꯏꯟꯊꯣꯛꯄꯤꯔꯕꯗꯤ ꯑꯩ ꯏꯇꯣꯝꯇ ꯇꯥꯍꯧꯒꯗ꯭ꯔꯥ ꯈꯟꯕꯗ ꯑꯩꯒꯤ ꯋꯥꯈꯜꯁꯦ ꯌꯥꯝꯅ ꯋꯥꯏ꯫ ꯀꯩꯅꯣ ꯅꯪꯅ ꯍꯥꯏꯗꯨꯕꯣ? ꯑꯩꯅ ꯍꯥꯏꯔꯤꯕ ꯋꯥꯁꯤꯒ ꯅꯪ ꯉꯥꯡꯉꯤꯗꯨꯒ ꯆꯥꯟꯅꯔꯤꯕꯣ? ꯅꯠꯇꯦ꯫ ꯍꯧꯖꯤꯛ ꯅꯪꯅ ꯑꯩꯕꯨ ꯅꯨꯡꯁꯤꯔꯤꯁꯦ ꯑꯁꯨꯝꯅ ꯄꯨꯟꯁꯤ ꯆꯨꯞꯄ ꯅꯨꯡꯁꯤꯕꯤꯔꯛꯀꯅꯤ ꯍꯥꯏꯕ ꯇꯝꯕ ꯉꯝꯗꯦ꯫ ꯅꯨꯄꯤꯒꯤ ꯂꯥꯏꯕꯛꯁꯦ ꯌꯥꯝꯅ ꯊꯤꯕꯅꯤ꯫ ꯅꯨꯄꯥꯅ ꯍꯦꯛ ꯇꯧꯅꯤꯡꯕꯇ ꯇꯧꯕ ꯁꯪꯁꯥꯔꯅꯤ꯫ ꯑꯗꯨꯅ ꯑꯩꯗꯤ ꯀꯤꯖꯕꯒꯤ ꯍꯥꯏꯖꯕꯅꯤ꯫ ꯑꯗꯨꯗꯤ ꯅꯪ ꯑꯩꯕꯨ ꯊꯥꯖꯗꯦ ꯁꯤꯅꯤꯅꯦ? ꯑꯗꯨꯒꯤ ꯅꯠꯇꯤꯌꯦ꯫ ꯅꯪꯕꯨ ꯊꯥꯖꯕꯒꯤꯅꯤ ꯑꯩꯅ ꯏꯃꯥ ꯏꯄꯥ ꯍꯨꯟꯗꯣꯛꯂꯒ ꯅꯪꯒꯤ ꯅꯥꯛꯇ ꯂꯥꯛꯏꯁꯦ꯫ ꯑꯗꯨꯗꯤ ꯑꯩ ꯀꯩꯗꯧꯒꯦ? ꯍꯥꯏꯌꯨ, ꯅꯪꯒꯤ ꯑꯄꯥꯝꯕꯗꯣ꯫ ꯅꯪꯒꯤ ꯂꯩꯖꯕ ꯂꯟ ꯊꯨꯝꯁꯤꯡꯗꯣ ꯑꯩꯒꯤ ꯃꯤꯡꯗ ꯄꯥꯟꯕꯤꯌꯨ꯫ ꯑꯗꯨ ꯑꯣꯏꯔꯕꯗꯤ ꯑꯩꯒꯤ ꯊꯋꯥꯏꯁꯦ ꯂꯩꯇꯥꯅ ꯅꯪꯁꯦ ꯑꯩꯉꯣꯟꯗꯒꯤ ꯁꯨꯡꯂꯥꯞ ꯂꯥꯞꯄꯣꯏ ꯈꯜꯂꯒ ꯄꯨꯟꯁꯤ ꯆꯨꯞꯄ꯫ ꯑꯗꯨꯒꯤ ꯑꯣꯏꯔꯦ ꯅꯪꯅ ꯑꯗꯨ ꯌꯥꯝꯅ ꯄꯨꯛꯅꯤꯡ ꯁꯣꯟꯊꯔꯤꯗꯨꯗꯤ꯫ ꯉꯁꯤꯃꯛ ꯍꯦꯛꯇ ꯇꯧꯔꯁꯤꯔꯣ? ꯑꯩ ꯊꯕꯛ ꯑꯝꯇ ꯆꯠꯂꯔꯣꯏ꯫ ꯅꯪꯅ ꯋꯥꯈꯜ ꯅꯨꯡꯉꯥꯏꯇ ꯅꯨꯡꯁꯨꯛ ꯅꯨꯡꯖꯥꯟꯅ ꯂꯩꯕꯗꯣ, ꯃꯗꯨꯅ ꯍꯦꯟꯅ ꯑꯩꯉꯣꯟꯗ ꯑꯋꯥꯕ ꯑꯣꯏꯔꯦ꯫ ꯑꯁꯦꯡꯕꯒꯤꯔꯣ? ꯉꯁꯤ ꯇꯧꯊꯣꯛꯑꯁꯤ꯫ ꯄ꯭ꯔꯤꯌꯥꯡꯀꯥꯗꯨ ꯌꯥꯝꯅ ꯍꯔꯥꯎꯖꯔꯦ꯫ ꯍꯧꯖꯤꯛꯇꯤ ꯃꯍꯥꯛꯅ ꯇꯧꯅꯤꯡꯕ ꯃꯅꯤꯡ ꯇꯧꯕ ꯌꯥꯔꯅꯤ ꯈꯜꯂꯛꯂꯦ꯫ ꯃꯍꯥꯛꯅ ꯄꯥꯝꯂꯤꯕꯁꯤ ꯑꯇꯩ ꯅꯠꯇꯦ, ꯃꯥꯒꯤ ꯃꯤꯡꯗ ꯂꯧ ꯏꯪꯈꯣꯜ, ꯃꯍꯥꯛꯀꯤ ꯃꯤꯡꯗ ꯄ꯭ꯔꯣꯄꯔꯇꯤꯁꯤꯡꯗꯨ ꯂꯣꯏꯅ ꯂꯩꯔꯕꯗꯤ ꯃꯍꯥꯛꯅ ꯑꯇꯣꯞꯄ ꯅꯨꯄꯥꯒ ꯀꯣꯏꯃꯤꯟꯅꯕ, ꯆꯠꯃꯤꯟꯅꯕ ꯇꯧꯔꯛꯄꯗ ꯇꯣꯅꯤꯅ ꯀꯔꯤꯒꯨꯝꯕ ꯑꯊꯤꯡꯕ ꯄꯤꯔꯛꯂꯕꯗꯤ ꯃꯍꯥꯛꯅ ꯍꯦꯛꯇ ꯈꯥꯏꯅꯊꯣꯛꯈ꯭ꯔꯕꯁꯨ ꯃꯍꯥꯛꯀꯤ ꯂꯟ-ꯊꯨꯝꯁꯤꯡ ꯑꯗꯨꯗꯤ ꯃꯥꯒꯤ ꯂꯣꯏꯅꯃꯛ ꯑꯣꯏꯍꯧꯅꯕꯒꯤꯅꯤ꯫ ꯇꯣꯅꯤꯅ ꯃꯍꯥꯛꯄꯨ ꯅꯨꯡꯁꯤꯕꯤꯔꯤꯕ ꯆꯥꯡ ꯑꯃꯗꯤ ꯃꯍꯥꯛꯀꯤ ꯂꯩꯖꯔꯤꯕ ꯂꯟ-ꯊꯨꯝꯁꯤꯡ ꯑꯁꯤꯒ ꯍꯥꯏꯔꯒꯗꯤ ꯃꯍꯥꯛ ꯑꯁꯤ ꯌꯨꯝ ꯑꯗꯨꯒꯤ ꯌꯨꯝꯕꯨꯔꯦꯝꯕꯤ ꯑꯣꯏꯅ ꯌꯥꯝꯅ ꯅꯨꯡꯉꯥꯏꯅ ꯃꯔꯥꯡ ꯀꯥꯏꯅ ꯂꯩꯖꯕ ꯌꯥꯕꯅꯤ꯫ ꯑꯗꯨꯕꯨ ꯃꯍꯥꯛꯀꯤ ꯋꯥꯈꯜꯂꯣꯟ ꯑꯁꯤꯗꯤ ꯑꯉꯛꯄꯅꯤ꯫ ꯑꯗꯨꯝꯅ ꯃꯍꯥꯛ ꯅꯨꯄꯥ ꯑꯃꯠꯇꯗ, ꯍꯥꯏꯕꯗꯤ ꯃꯍꯥꯛꯀꯤ ꯃꯄꯨꯔꯣꯏꯕꯕꯨ ꯏꯁꯣꯔꯃꯛꯅꯤ ꯈꯟꯖꯗꯨꯅ ꯌꯨꯝꯒꯤ ꯌꯨꯝꯕꯨꯔꯦꯝꯕꯤ ꯑꯃ ꯑꯣꯏꯅ ꯄꯨꯟꯁꯤ ꯂꯦꯟꯕꯁꯤ ꯃꯍꯥꯛ ꯄꯥꯝꯖꯗꯦ꯫ ꯃꯍꯥꯛꯅ ꯄꯥꯝꯖꯕꯗꯤ ꯀꯣꯏꯄꯥꯏ ꯄꯥꯏꯅ ꯀꯣꯏꯆꯠ ꯆꯠꯄ ꯆꯦꯛꯂꯥꯒꯤ ꯄꯨꯟꯁꯤꯗꯨꯅꯤ ꯃꯍꯥꯛꯅ ꯄꯥꯝꯂꯤꯕ꯫ ꯔꯥꯖꯦꯁꯇꯨ ꯃꯥꯒꯤ ꯀꯥꯗ ꯂꯣꯡꯅ ꯍꯤꯞꯇꯨꯅ ꯋꯥꯈꯜ ꯇꯧꯔꯤ꯫ "ꯄ꯭ꯔꯤꯌꯥꯡꯀꯥ, ꯅꯪꯗꯤ ꯑꯩꯒꯤ ꯑꯋꯥꯕꯁꯦ ꯀꯔꯤꯁꯨ ꯈꯪꯗꯅ ꯆꯠꯈ꯭ꯔꯕꯅꯤꯀꯣ꯫ ꯃꯥꯅꯁꯨ ꯅꯪꯕꯨ ꯅꯨꯡꯁꯤꯕꯤꯕ ꯑꯣꯏꯁꯅꯨꯀꯣ꯫ ꯅꯪꯗꯤ ꯅꯨꯡꯉꯥꯏ ꯌꯥꯏꯐꯕꯤꯇ ꯑꯣꯏꯌꯨ꯫" ꯅꯥꯀꯜ ꯑꯃꯔꯣꯝꯗꯅꯤ ꯅꯨꯄꯥ ꯃꯆꯥ ꯉꯥꯎꯁꯤꯟꯅꯕ ꯑꯅꯤ ꯑꯍꯨꯝꯅꯤ ꯒꯥꯔꯤ ꯃꯆꯥ ꯑꯃꯗ ꯄꯨꯂꯞ ꯅꯝꯁꯤꯟꯗꯨꯅ ꯂꯥꯛꯏ꯫ ꯑꯗꯨꯒ ꯄꯥꯟ ꯗꯨꯀꯥꯟ ꯑꯗꯨꯒꯤ ꯃꯅꯥꯛꯇ ꯈꯥꯝꯗꯨꯅ ꯃꯈꯣꯏ ꯑꯍꯨꯝꯃꯛ ꯄꯨꯂꯞ ꯀꯨꯝꯊꯔꯛꯇꯨꯅ, "ꯍꯜꯂꯣ ꯏꯇꯩꯃ, ꯑꯩꯈꯣꯏ ꯑꯍꯨꯝꯒꯤ ꯀ꯭ꯋꯥ ꯇꯄꯤꯔꯛꯑꯣ꯫" "ꯍꯩꯃꯥ, ꯑꯩꯉꯣꯟꯗꯒꯤ ꯏꯇꯩꯃ ꯀꯧꯏ ꯃꯤ꯫ ꯏꯕꯨꯡꯉꯣ ꯅꯈꯣꯏꯗꯤ ꯏꯪꯒ꯭ꯔꯥꯖꯤꯒ ꯌꯥꯝ ꯉꯥꯡꯉꯤꯅ꯫" ꯈꯣꯟꯖꯦꯜ ꯑꯗꯨꯗ ꯅꯨꯄꯥ ꯃꯆꯥ ꯑꯍꯨꯝ ꯑꯗꯨ ꯌꯦꯡꯂꯛꯄꯅꯤ꯫ "ꯑꯩꯌꯥ, ꯑꯩꯗꯤ ꯅꯨꯄꯤꯒ ꯃꯥꯜꯂꯨꯔꯦ꯫ ꯑꯗꯨꯒ ꯍꯩꯠ, ꯀꯔꯤꯅꯣ ꯅꯣꯏꯅ ꯉꯥꯡꯉꯤꯗꯣ? ꯑꯩꯅꯗꯤ ꯁꯣꯝꯗ ꯀ꯭ꯋꯥꯁꯦ ꯍꯥꯎꯅ ꯇꯞꯄꯤꯒꯦ ꯇꯧꯔꯒ ꯅꯣꯏꯒꯤ ꯋꯥꯉꯥꯡ ꯁꯉꯥꯡꯗꯨꯗꯗꯤ ꯀ꯭ꯋꯥꯁꯦ ꯁꯨꯅꯨ ꯇꯞꯇꯥꯅ ꯍꯥꯞꯆꯤꯟꯒꯦ ꯈꯪꯒꯅꯤ꯫ ꯍꯥꯞꯆꯤꯟꯒꯦ, ꯍꯥꯞꯆꯤꯟꯒꯦ꯫" "ꯁꯣꯏꯔꯦ, ꯁꯣꯏꯔꯦ, ꯏꯇꯩꯃ, ꯌꯥꯔꯦ, ꯀ꯭ꯋꯥꯗꯣ ꯐꯖꯅ ꯑꯝꯇ ꯇꯞꯄꯤꯌꯣꯕ꯫" "ꯍꯣ, ꯑꯗꯨꯃꯥꯏꯅ ꯀꯧꯗꯅ ꯃꯤꯅꯗꯤ ꯁꯣꯝꯗ ꯃꯨꯠ ꯂꯩꯈꯠꯂꯀꯥꯟꯗ ꯕꯤꯠ ꯍꯥꯠꯄ ꯊꯕꯛꯇꯣ ꯇꯧꯔꯛꯀꯗꯣ ꯍꯥꯏꯕ꯫" ꯑꯗꯨ ꯍꯥꯏꯕꯗ ꯅꯨꯄꯥ ꯑꯍꯨꯝꯗꯣ ꯑꯃꯨꯛ ꯄꯨꯂꯞ ꯍꯧꯅꯗꯨꯅ ꯑꯃꯨꯛ ꯅꯣꯛꯏ꯫ "ꯅꯈꯣꯏꯕꯨ ꯀꯩ ꯀꯩ ꯂꯝꯒꯤ ꯈꯣꯏꯃꯨꯅꯣ? ꯑꯩꯈꯣꯏ ꯁ꯭ꯋꯥꯏꯗ ꯄꯣꯁꯇꯤꯡ ꯇꯥꯕ ꯂꯥꯛꯏꯁꯤꯕꯣ ꯀꯔꯝꯕ ꯂꯩꯔꯥꯡꯒꯤꯅꯣ?" "ꯐꯦꯁꯕꯨꯛꯇ ꯈꯪꯅꯕꯅꯤꯗ ꯏꯇꯩꯃ, ꯃꯁꯛ ꯎꯅꯗ꯭ꯔꯤ꯫ ꯐꯣꯇꯣꯗꯕꯨꯗꯤ ꯌꯥꯝ ꯎꯔꯕ꯫ ꯑꯁ, ꯐꯣꯇꯣꯗꯨꯗꯤ ꯃꯩ ꯆꯠꯂꯦ꯫ ꯃꯥꯅ ꯁ꯭ꯋꯥꯏꯗ ꯂꯥꯛꯑꯣ ꯍꯥꯏꯔꯛꯄ꯫ ꯍꯣꯏꯅꯦ, ꯅꯈꯣꯏꯒꯤ ꯋꯥꯔꯤꯗꯨꯕꯨꯗꯤ ꯋꯥꯔꯤ ꯑꯣꯏꯈ꯭ꯔꯦ, ꯅꯈꯣꯏꯅ ꯅꯈꯣꯏꯒꯤ ꯊꯣꯛꯄ꯫ ꯑꯩꯒꯤꯁꯨ ꯃꯁꯛ ꯃꯇꯧ ꯐꯖꯕ ꯅꯨꯄꯥ ꯑꯝꯇꯗꯤ ꯁꯤꯜꯂꯛꯎ ꯀꯩꯗꯧꯔꯒꯦ? ꯅꯣꯏꯅ ꯑꯩꯉꯣꯟꯗ ꯏꯇꯩꯃ ꯀꯧꯔꯤꯗꯣ ꯑꯩꯁꯦ ꯌꯦꯡꯕꯗ ꯃꯧꯒ ꯃꯥꯟꯕ꯭ꯔꯣ? ꯑꯩꯁꯦ ꯂꯩꯁꯥꯕꯤꯅꯦ, ꯂꯩꯁꯥꯕꯤ, ꯇꯒꯠ ꯇꯒꯠ ꯇꯦꯛꯂꯤꯕꯤ ꯂꯩꯁꯥꯕꯤ꯫ ꯁꯦꯟꯒ ꯈꯔ ꯖꯣꯝ ꯖꯣꯝ ꯄꯥꯏꯕ, ꯃꯁꯛ ꯃꯇꯧꯒ ꯅꯥꯞ ꯅꯥꯞ ꯂꯥꯎꯕ ꯑꯝꯇ ꯁꯤꯜꯂꯛꯎ ꯀꯩꯗꯧꯔꯒꯦ ꯑꯩꯒꯤ꯫ ꯑꯗꯨꯗꯤ ꯑꯩꯈꯣꯏ ꯕꯥꯏ ꯀꯣꯉꯥꯡꯁꯤꯒ ꯌꯥꯝ ꯆꯥꯟꯅꯔꯅꯤꯕꯣ꯫ ꯏꯇꯥꯎ, ꯂꯩꯔꯦꯍꯦ, ꯅꯪꯒꯤ ꯅꯍꯥꯟꯒꯤ ꯊꯤꯔꯛꯄꯗꯣ꯫ ꯀꯣꯉꯥꯡꯗꯁꯨ ꯈꯥꯏꯔꯒꯦ ꯍꯥꯏꯕꯒꯤ ꯃꯇꯥꯒꯨꯝ ꯅꯣꯛꯐꯦꯠ ꯇꯧꯔꯒ ꯅꯨꯄꯤ ꯁꯥꯕꯤ ꯑꯗꯨꯗ ꯌꯦꯡꯂꯛꯏ꯫ ꯅꯨꯄꯤ ꯁꯥꯕꯤ ꯑꯗꯨꯗꯤ ꯑꯃꯨꯛꯇꯣꯏꯕ ꯂꯣꯏꯔꯦ, ꯏꯔꯥꯡ ꯀꯥꯈ꯭ꯔꯦ꯫ ꯃꯃꯥꯏꯒꯗꯨ ꯉꯥꯡꯁꯪ ꯉꯥꯡꯁꯤꯜꯂꯤ꯫ ꯑꯗꯣ ꯅꯃꯥꯟꯅꯕꯁꯤꯗꯤ ꯋꯥ ꯂꯥꯟꯒ ꯑꯃꯠꯇ ꯉꯥꯡꯗꯦꯗ꯫ ꯃꯁꯥꯁꯤ ꯏꯌꯥ ꯌꯥꯅꯤꯡꯗꯕꯒꯨꯝ, ꯅꯨꯄꯤ ꯑꯣꯏꯕꯤ ꯑꯩꯒꯤ ꯏꯀꯥꯏ ꯈꯨꯝꯅꯕ ꯑꯃꯨꯛ, ꯑꯩꯅ ꯏꯔꯥꯡ ꯍꯧꯈꯩ ꯍꯧꯖꯤꯜꯂꯨꯔꯒ ꯅꯨꯄꯤ ꯑꯣꯏꯕꯤ ꯑꯩꯒꯤ ꯏꯖꯠ ꯑꯃꯨꯛ ꯃꯥꯡꯗꯅ ꯇꯣꯛꯀꯗ꯭ꯔꯥ ꯈꯜꯂꯤꯕꯅꯤ꯫ ꯑꯗꯨꯒꯨꯝꯕ ꯑꯝꯇ ꯂꯩꯇꯦ, ꯑꯗꯨꯒꯨꯝꯕ ꯑꯝꯇ ꯂꯩꯇꯦ꯫ ꯏꯇꯥꯎꯅꯁꯨ ꯍꯥꯏꯌꯨ ꯀꯩꯗꯧꯔꯒꯦ? ꯑꯁ, ꯅꯪꯁꯨ ꯅꯨꯡꯁꯤꯕ ꯍꯦꯟꯃꯟꯗꯅ ꯅꯨꯄꯥꯅ ꯏꯀꯥꯏꯔꯣꯏꯗꯕꯅꯤ, ꯅꯨꯄꯤꯁꯤꯅ ꯏꯀꯥꯏꯔꯗꯤ ꯅꯪꯅ ꯈꯔ ꯍꯧꯖꯤꯜꯂꯨ ꯀꯩꯗꯧꯔꯒꯦ? ꯍꯥꯏꯅꯔꯤꯉꯩ ꯑꯗꯨꯗ ꯄ꯭ꯔꯤꯌꯥꯡꯀꯥꯗꯣ ꯊꯣꯛꯂꯛꯏ꯫ ꯅꯨꯄꯥ ꯑꯅꯤ ꯑꯍꯨꯝ ꯑꯗꯨ ꯄ꯭ꯔꯤꯌꯥꯡꯀꯥꯅ ꯊꯣꯛꯂꯛꯄꯗꯨ ꯎꯔꯒ ꯐꯠ ꯐꯠ ꯌꯦꯡꯅꯩ꯫ ꯂꯟꯆꯦꯟꯕꯅ ꯍꯥꯏ, "ꯕꯣꯝꯆꯥ, ꯕꯣꯝꯆꯥ, ꯑꯁꯤ ꯅꯨꯄꯤꯁꯨ ꯃꯥꯟꯗ꯭ꯔꯣ? ꯀꯣꯜ ꯇꯧꯁꯜꯂꯣ, ꯀꯣꯜ ꯇꯧꯁꯜꯂꯣ ꯌꯦꯡꯉꯣ꯫ ꯑꯁ, ꯀꯣꯜꯗꯣ ꯐꯠ ꯇꯧꯁꯜꯂꯣ, ꯑꯗꯨꯒ ꯑꯗꯨꯝ ꯈꯪꯒꯗꯧꯗꯨꯕꯨ꯫" ꯀꯣꯜꯗꯨ ꯍꯦꯛ ꯇꯧꯁꯤꯟꯕꯒ ꯄ꯭ꯔꯤꯌꯥꯡꯀꯥꯗꯣ ꯐꯠ ꯄꯥꯏꯈꯠꯂꯦ꯫ "ꯀꯗꯣꯝ ꯂꯩꯒꯦ? ꯑꯩ ꯊꯣꯛꯂꯛꯑꯦ꯫" "ꯑꯩꯗꯤ ꯎꯔꯦ, ꯅꯪ ꯎꯔꯦ꯫" "ꯍꯥ? ꯑꯩ ꯎꯔꯦꯕ?" "ꯀꯗꯥꯏꯅꯣ? ꯀꯗꯣꯝ ꯅꯥꯀꯟꯗꯅꯣ ꯅꯪ ꯂꯦꯞꯄꯤꯁꯤꯕꯣ?" "ꯇꯨ, ꯇꯨ, ꯑꯩ ꯈꯨꯠ ꯍꯥꯏꯔꯛꯀꯦ ꯌꯦꯡꯉꯣ꯫ ꯃꯅꯤꯡꯂꯣꯝꯗ ꯑꯣꯟꯊꯣꯔꯛꯑꯣ꯫" "ꯑꯣ, ꯑꯣ, ꯑꯣ꯫ ꯐꯨꯔꯤꯠ ꯑꯉꯧꯕ ꯂꯤꯠꯂꯤꯁꯤꯔꯥ?" "ꯃꯥꯅꯦ꯫" "ꯆꯪꯉꯛꯑꯣ ꯁꯣꯝꯗ꯫" "ꯇꯜꯂꯦ꯫ ꯅꯣꯏ ꯑꯣꯏꯅ ꯆꯪꯉꯛꯑꯣ꯫ ꯊꯝꯃꯒꯦꯀꯣ ꯑꯗꯨꯗꯤ꯫" "ꯁꯤꯕꯨ ꯅꯣꯏ ꯂꯩꯀꯥꯏꯔꯣ?" "ꯅꯠꯇꯦ, ꯑꯩꯈꯣꯏ ꯂꯩꯀꯥꯏꯗꯤ ꯑꯥ ꯃꯃꯥꯡꯗ ꯂꯩꯍꯧꯔꯦ꯫ ꯁ꯭ꯋꯥꯏꯁꯤꯗ ꯑꯩꯅ ꯁꯨꯝ ꯊꯣꯛꯂꯛꯄꯅꯤ꯫" "ꯑꯣ, ꯑꯣ, ꯑꯣ꯫ ꯀꯩꯅꯣ ꯑꯣ, ꯑꯣ ꯇꯧꯔ ꯂꯩꯗꯨꯕꯣ?" "ꯀꯩꯁꯨ ꯅꯠꯇꯦꯗ꯫ ꯑꯍꯥꯟꯕꯒ ꯑꯣꯏꯕꯁꯤꯗ ꯋꯥ ꯉꯥꯡꯐꯝ ꯑꯃ ꯏꯈꯪ ꯈꯪꯗ꯭ꯔꯕ꯫" "ꯑꯣ, ꯑꯗꯨꯗꯤ ꯑꯩ ꯆꯪꯉꯒꯦ꯫" "ꯅꯠꯇꯦ ꯀꯩꯅꯣ꯫ ꯅꯪꯁꯦ ꯏꯂꯦꯛꯇ꯭ꯔꯤꯛ ꯁꯣꯛ ꯇꯧꯕꯗꯧꯅ ꯅꯪꯉꯣꯟꯗ ꯌꯦꯡꯕꯗ ꯆꯤꯡꯉꯤꯁꯤ ꯀꯩꯒꯤꯅꯣ?" ꯌꯥꯔꯦ, ꯄ꯭ꯔꯤꯌꯥꯡꯀꯥꯒ ꯈꯪꯅꯕ ꯅꯨꯄꯥ ꯑꯃꯁꯨ ꯀꯣꯜ ꯂꯥꯛꯏ꯫ ꯐꯠ ꯄꯥꯏꯈꯠꯂꯦ꯫ "ꯍꯜꯂꯣ, ꯑꯩ ꯊꯕꯛ ꯑꯃ ꯆꯠꯂꯤꯌꯦ꯫ ꯍꯣꯔꯦꯟ ꯍꯜꯂꯛꯑꯒ ꯇꯧꯔꯛꯀꯦ꯫ ꯍꯜꯂꯣ꯫ ꯇꯥꯟꯖꯥꯗꯨꯗ ꯇꯣꯅꯤꯗꯨ ꯐꯣꯟ ꯇꯧꯔꯛꯏ꯫ ꯄ꯭ꯔꯤꯌꯥꯡꯀꯥꯗꯨ ꯐꯠ ꯄꯥꯏꯈꯠꯂꯦ꯫ ꯍꯜꯂꯣ, ꯇꯥꯃꯣ, ꯅꯪꯕꯨ ꯀꯗꯥꯏ ꯂꯩꯒꯦ? ꯑꯩ ꯊꯕꯛ ꯍꯜꯂꯛꯑꯦ꯫ ꯑꯦ, ꯀꯩꯅꯣ ꯉꯁꯤꯗꯤ ꯌꯥꯝ ꯉꯜꯂꯤꯅ? ꯉꯁꯤꯗꯣ ꯃꯤꯇꯤꯡ ꯇꯧꯏ, ꯑꯗꯨꯒꯤ ꯈꯔ ꯉꯟꯅ꯫ ꯑꯩ ꯂꯥꯛꯑꯒꯦꯀꯣ, ꯑꯗꯨꯒ ꯅꯪꯒꯤ ꯁꯪꯒꯣꯝ ꯁꯦꯝꯕꯤꯒꯦ꯫ ꯑꯧ, ꯂꯥꯛꯑꯣ, ꯂꯥꯛꯑꯣ, ꯈꯔ ꯊꯨꯅ ꯂꯥꯛꯑꯣ꯫ ꯄ꯭ꯔꯤꯌꯥꯡꯀꯥꯗꯨ ꯌꯨꯝ ꯌꯧꯔꯛꯏ꯫ ꯇꯣꯅꯤꯅ ꯍꯪꯉꯤ, "ꯀꯗꯥꯏ ꯆꯠꯂꯨꯏꯅꯣ ꯅꯪ?" "ꯁꯨꯝ ꯀꯣꯏꯊꯣꯛꯎꯕꯅꯤꯗ, ꯏꯇꯣꯝꯇ ꯌꯨꯝꯁꯤꯗ ꯂꯩꯕꯗꯣ ꯌꯥꯝ ꯕꯣꯔꯤꯡ ꯆꯨꯔꯦꯅ꯫" "ꯑꯣ, ꯐꯔꯦ ꯐꯔꯦ, ꯁꯪꯒꯣꯝ ꯁꯦꯝꯃꯣ꯫" "ꯁꯦ, ꯁꯪꯒꯣꯝ꯫" "ꯄ꯭ꯔꯤꯌꯥꯡꯀꯥ, ꯑꯩꯈꯣꯏ ꯑꯅꯤꯁꯤ ꯌꯨꯝ ꯄꯥꯟꯕꯗꯤ ꯐꯅ ꯀꯨꯏꯔꯦ꯫ ꯍꯧꯖꯤꯛ ꯐꯥꯎꯕ ꯏꯆꯥꯒꯤ꯫" "ꯑꯗꯨꯒꯤ ꯃꯇꯝ ꯅꯠꯇꯦ꯫ ꯌꯥꯝ ꯋꯥꯠꯂꯤꯗ꯫ ꯏꯆꯥꯗꯤ ꯀꯣꯟꯅ ꯌꯥꯎꯔꯁꯨ ꯌꯥꯏ꯫ ꯄꯨꯟꯁꯤꯁꯦ ꯏꯅꯤꯡꯇꯝꯅ ꯑꯃꯨꯛꯇ ꯅꯨꯡꯉꯥꯏꯅ ꯍꯤꯡꯈꯤꯒꯦ꯫" "ꯑꯦ, ꯀꯩꯅꯣ ꯅꯪ ꯍꯥꯏꯗꯨꯕꯣ? ꯏꯆꯥꯒ ꯑꯩꯒ ꯅꯪꯒ ꯄꯨꯟꯅ ꯅꯨꯡꯉꯥꯏꯅ ꯂꯩꯗꯧꯅꯦ꯫ ꯏꯆꯥ ꯌꯥꯎꯗꯅ ꯑꯩꯈꯣꯏ ꯑꯅꯤ ꯀꯌꯥꯝ ꯀꯨꯏꯅ ꯅꯨꯡꯉꯥꯏꯅ ꯂꯩꯕ ꯉꯝꯗꯧꯔꯤꯒꯦ?" "ꯌꯥꯎꯅꯤ, ꯌꯥꯎꯅꯤ, ꯁꯣꯏꯗꯅ ꯌꯥꯎꯅꯤ꯫ ꯃꯇꯝ ꯈꯔ ꯏꯁꯥꯁꯦ ꯋꯥꯏꯁꯪꯅ ꯑꯝꯇ ꯂꯩꯈꯤꯒꯦ ꯇꯧꯕꯅꯦꯕ꯫ ꯑꯉꯥꯡ ꯌꯥꯎꯔꯗꯤ ꯆꯥꯐꯝ ꯊꯛꯐꯝ ꯅꯨꯡꯉꯥꯏꯕꯒ ꯑꯝꯇ ꯐꯪꯉꯔꯣꯏ꯫ ꯌꯥꯝ ꯌꯥꯎꯅꯤꯡꯉꯒꯅꯅꯦ, ꯅꯪ ꯍꯦꯛ ꯄꯣꯛꯎ꯫" "ꯑꯦ, ꯀꯩꯅꯣꯅꯦ ꯃꯁꯤꯕꯣ? ꯍꯣ ꯍꯣ, ꯌꯥꯔꯦꯁꯦ, ꯌꯥꯔꯦꯁꯦ꯫ ꯅꯪꯅ ꯍꯦꯛ ꯍꯥꯏꯕꯗꯣ ꯑꯩꯗꯣ ꯌꯥꯔꯒꯦ꯫" ꯁꯣꯝꯗ ꯇꯣꯅꯤꯒꯤ ꯑꯣꯐꯤꯁꯇꯅꯤ꯫ "ꯁꯥꯔ, ꯑꯩ ꯑꯝꯇ ꯆꯪꯖꯔꯛꯀꯦ꯫" "ꯆꯪꯉꯣ꯫" "ꯁꯥꯔꯗꯤ ꯕꯦꯡꯛꯁꯤꯗ ꯁꯨꯝ ꯂꯩꯔꯕꯅꯤꯅ ꯑꯇꯣꯞꯄ ꯕꯤꯖꯤꯅꯦꯁꯁꯤꯡꯁꯦ ꯀꯔꯝ ꯇꯧꯔꯤ ꯌꯦꯡꯁꯤꯟꯕꯤꯗ꯭ꯔꯦ꯫ ꯑꯩꯅ ꯁꯨꯝ ꯌꯦꯡꯁꯤꯟꯖꯕꯗ ꯗꯤꯇꯦꯛ ꯈꯔꯗꯤ ꯂꯥꯛꯀꯗꯕ ꯃꯥꯜꯂꯦ꯫ ꯁꯥꯔꯅ ꯑꯃꯨꯛꯇꯪ ꯌꯦꯡꯊꯕꯤꯔꯒꯗꯤ ꯌꯥꯝ ꯅꯨꯡꯉꯥꯏꯖꯒꯅꯤ꯫" "ꯅꯪ ꯂꯩꯕꯒꯤ ꯑꯩꯁꯨ ꯊꯕꯛ ꯈꯔ ꯀꯣꯝꯕꯅꯤ꯫ ꯁꯣꯝꯗ ꯆꯤꯜꯂꯤꯕ ꯊꯕꯛ ꯃꯌꯥꯝꯁꯤꯒ ꯑꯇꯣꯞ ꯑꯇꯣꯞꯄ ꯑꯩ ꯌꯦꯡꯁꯤꯟꯕ ꯁꯪꯗꯦ꯫ ꯑꯗꯣ ꯅꯪꯅ ꯍꯥꯏꯔꯛꯄꯁꯤ ꯌꯥꯝ ꯐꯔꯦ꯫ ꯑꯩꯈꯣꯏ ꯑꯅꯤ ꯄꯨꯟꯅ ꯆꯠꯂꯒ ꯍꯌꯦꯡꯗꯣ ꯂꯣꯏꯅ ꯆꯠꯊꯣꯛꯎꯔꯁꯤ꯫" "ꯁꯥꯔ, ꯑꯗꯨꯗꯤ ꯑꯩ ꯑꯃꯨꯛ ꯊꯣꯛꯆꯔꯒꯦ꯫" ꯃꯍꯥꯛꯀꯤ ꯋꯥꯈꯜꯗ ꯈꯜꯂꯤ, "ꯁꯥꯔ, ꯅꯪꯁꯦ ꯁ꯭ꯃꯥꯔꯠ ꯌꯥꯝꯅ ꯑꯣꯏꯀꯣ꯫ ꯉꯁꯤ ꯐꯥꯎꯕꯗ ꯑꯩꯅ ꯅꯪꯕꯨ ꯅꯨꯡꯁꯤꯗꯨꯅ ꯂꯥꯛꯏꯁꯦ, ꯅꯪꯗꯤ ꯀꯔꯤꯝꯇ ꯈꯪꯗꯦ꯫ ꯑꯩꯁꯨ ꯅꯨꯄꯤ ꯑꯣꯏꯕꯅꯤꯅ ꯀꯔꯤꯝꯇ ꯐꯣꯡꯗꯣꯛꯄ ꯉꯝꯗꯅ ꯁꯨꯝ ꯂꯩꯔꯛꯂꯦ꯫ ꯔꯣꯖꯦꯁꯀꯤ ꯃꯃꯥꯅ ꯔꯣꯖꯦꯁꯇ ꯍꯥꯏꯔꯤ, "ꯏꯕꯨꯡꯉꯣ, ꯏꯃꯥꯁꯨ ꯐꯅꯗꯤ ꯀꯨꯏꯔꯦ ꯅꯪꯒꯤ ꯏꯃꯧ ꯉꯥꯏꯔꯛꯄ꯫ ꯑꯗꯨꯕꯨ ꯏꯃꯤꯠ ꯑꯁꯤꯗ ꯏꯃꯧ ꯑꯃꯠꯇ ꯍꯦꯛ ꯎꯍꯟꯕꯤꯗꯦ꯫ ꯏꯃꯧꯅ ꯊꯣꯡꯕ ꯆꯥꯛ ꯏꯟꯁꯥꯡꯗꯣ ꯑꯃꯨꯛꯇꯗꯤ ꯄꯤꯖꯧ ꯀꯩꯗꯧꯔꯒꯦ ꯑꯩꯕꯣ? ꯅꯪꯅ ꯏꯃꯧꯗꯣ ꯂꯩꯇ꯭ꯔꯕꯗꯤ ꯇꯁꯦꯡ ꯇꯁꯦꯡꯅ ꯑꯩꯉꯣꯟꯗ ꯍꯥꯏꯔꯛꯎ꯫ ꯏꯃꯥ ꯍꯦꯛꯇ ꯊꯤꯔꯨꯒꯦ꯫ ꯀꯔꯤꯒꯤꯅꯣ ꯅꯪꯅ ꯍꯧꯖꯤꯛ ꯐꯥꯎꯕ ꯑꯍꯜ ꯑꯣꯏꯔꯕ ꯑꯩꯕꯨ ꯉꯧꯗꯨꯅ ꯊꯝꯂꯤꯕꯁꯤꯕꯣ?" "ꯑꯁ ꯏꯃꯥ, ꯏꯃꯥꯒꯤ ꯏꯁꯧꯗꯣ ꯌꯥꯝ ꯇꯥꯅꯤꯡꯗ꯭ꯔꯦ꯫ ꯅꯨꯄꯤꯒ ꯑꯝꯇ ꯊꯤꯔꯣꯏꯗ꯫ ꯍꯧꯖꯤꯛꯀꯥꯟ ꯅꯨꯄꯤꯁꯤꯡꯁꯦ ꯑꯩ ꯂꯣꯏ ꯈꯤꯔꯦ꯫" "ꯍꯣ, ꯍꯧꯖꯤꯛꯀꯥꯟꯒꯤ ꯅꯨꯄꯤꯁꯤꯡꯁꯦ ꯅꯣꯏꯅ ꯊꯦꯡꯅꯔꯗꯤ ꯂꯣꯏꯅ ꯑꯈꯤꯕ ꯉꯥꯛꯇ ꯊꯦꯡꯅꯕ ꯇꯥꯕ꯫ ꯏꯃꯥꯗ ꯍꯥꯏꯔꯛꯑꯣ ꯀꯩꯗꯧꯔꯒꯦ, ꯅꯪꯅ ꯑꯗꯨꯃꯥꯏꯅ ꯈꯜꯂꯗꯤ? ꯏꯃꯥꯅ ꯀꯣꯛ ꯆꯠꯇꯨꯅ ꯑꯐꯕ ꯅꯨꯄꯤ ꯊꯤꯔꯨꯒꯦ꯫" "ꯑꯁ ꯏꯃꯥ, ꯐꯪꯒꯅꯤ ꯊꯥꯖꯗꯦꯗ꯫ ꯅꯨꯄꯤꯁꯤꯡꯁꯦ ꯂꯣꯏ ꯆꯞ ꯃꯥꯟꯅꯕꯅꯤ꯫ ꯍꯧꯖꯤꯛꯀꯥꯟꯁꯦ ꯂꯥꯏꯅꯥ ꯂꯥꯏꯆꯠ ꯇꯧꯅ ꯅꯨꯄꯤ ꯑꯃꯠꯇ ꯑꯐꯕ ꯂꯩꯇ꯭ꯔꯕꯅꯦꯕ꯫" "ꯍꯦ, ꯑꯩꯈꯣꯏꯅ ꯁꯤꯜꯂꯒ ꯅꯪꯅ ꯄꯥꯝꯃꯤ ꯄꯥꯝꯗꯦꯅ ꯂꯨꯍꯣꯡꯕ ꯀꯥꯏ ꯀꯥꯏꯗꯦ ꯇꯧꯕꯗꯣ, ꯑꯗꯨ ꯄꯥꯝꯗꯕꯒꯤ ꯑꯩꯈꯣꯏꯅ ꯇꯨꯃꯤꯟꯅ ꯂꯩꯕꯅꯤ꯫ ꯑꯐꯕꯗꯤ ꯀꯣꯛꯊꯣꯡ ꯑꯃ ꯂꯩ ꯀꯩꯅꯣ꯫ ꯅꯣꯏ ꯀꯀꯥꯒꯤ ꯃꯃꯥꯟꯅꯕꯒꯤ ꯃꯆꯥ ꯃꯌꯥꯝ ꯑꯃꯁꯨ ꯂꯩ, ꯅꯈꯣꯏ ꯄꯥꯕꯨꯡꯒꯤ ꯃꯃꯥꯟꯅꯕꯒꯤ ꯃꯆꯥ ꯃꯌꯥꯝ ꯑꯃꯁꯨ ꯂꯩ꯫" "ꯍꯣꯏ ꯍꯣꯏ ꯏꯃꯥ, ꯏꯃꯥꯈꯣꯏꯅ ꯐꯒꯗꯕꯗꯣ ꯑꯗꯨꯝ ꯇꯧꯕꯤꯔꯣ, ꯑꯩꯒꯤꯗꯤ ꯑꯗꯨꯝ ꯌꯥꯔꯦ꯫" "ꯑꯗꯨꯝ ꯍꯥꯏꯅ ꯍꯥꯏꯌꯨꯗꯅ꯫" "ꯑꯗꯨꯝ ꯍꯥꯏꯅꯁꯨ ꯍꯦꯛ ꯍꯥꯏꯗꯒꯨꯝ ꯇꯧ, ꯑꯗꯨꯒ ꯑꯩꯈꯣꯏꯁꯨ ꯍꯦꯛ ꯀꯔꯤꯝꯇ ꯄꯥꯡꯊꯣꯛꯄ ꯉꯝꯍꯟꯗꯒꯨꯝ ꯇꯧ꯫ ꯌꯥꯝꯅ ꯃꯊꯥ ꯁꯥꯔꯦꯕ ꯍꯅꯨꯊꯪꯗ ꯑꯩꯈꯣꯏꯁꯦ꯫" "ꯍꯣ ꯍꯣꯏ, ꯌꯥꯔꯦꯁꯦ ꯌꯥꯔꯦꯁꯦ, ꯑꯩ ꯀꯥ ꯃꯅꯨꯡꯗ ꯉꯥꯏꯍꯥꯛꯇ ꯄꯣꯊꯥꯔꯨꯈꯤꯒꯦ꯫ ꯀꯣꯛꯀ ꯆꯤꯛꯑꯦ ꯑꯋꯣꯏꯕ꯫" ꯔꯣꯖꯦꯁꯀꯤ ꯃꯃꯥꯅ ꯁꯤꯟꯗꯨꯅ ꯔꯣꯖꯦꯁ ꯑꯗꯨ ꯅꯨꯄꯤ ꯑꯃꯒ ꯂꯨꯍꯣꯡꯅꯅꯕ ꯋꯥ ꯂꯣꯏꯁꯤꯟꯅꯔꯝꯃꯤ꯫ ꯅꯨꯄꯤ ꯃꯌꯨꯝ ꯑꯗꯨꯗꯤ ꯔꯣꯖꯦꯁꯀꯤ ꯏꯃꯨꯡ ꯑꯁꯤ ꯅꯨꯡꯉꯥꯏ ꯌꯥꯏꯐꯕ ꯏꯃꯨꯡꯅꯤ꯫ ꯃꯃꯥ ꯃꯄꯥꯁꯨ ꯂꯣꯏꯅ ꯐꯔꯦ꯫ ꯃꯆꯥꯅꯨꯄꯤꯗꯨꯅ ꯂꯩꯔꯨꯕꯗ ꯏꯪꯅ ꯆꯤꯛꯅ ꯅꯨꯡꯉꯥꯏꯅ ꯂꯩꯔꯅꯤ ꯍꯥꯏꯕꯁꯤ ꯈꯜꯂꯨꯕꯗ ꯋꯥ ꯑꯗꯨ ꯂꯣꯏꯅ ꯇꯨꯞꯊꯣꯛꯅꯔꯝꯃꯤ꯫ ꯑꯗꯨꯅ ꯃꯍꯥꯛꯅ ꯎꯄꯥꯏ ꯑꯃ ꯊꯤꯔꯛꯄꯗ ꯂꯨꯍꯣꯡꯗ꯭ꯔꯤꯉꯩꯒꯤ ꯃꯃꯥꯡꯗ ꯔꯣꯖꯦꯁꯀ ꯑꯃꯨꯛꯇꯪ ꯎꯅꯕ ꯄꯥꯝꯃꯤ ꯍꯥꯏꯅ ꯍꯥꯏꯔꯝꯃꯤ꯫ ꯅꯨꯄꯤ ꯑꯁꯤ ꯑꯇꯩ ꯀꯅꯥꯁꯨ ꯅꯠꯇꯦ, ꯇꯣꯅꯤꯒ ꯊꯕꯛ ꯄꯨꯜꯂꯤꯕꯤ ꯂꯤꯂꯤꯅꯤ꯫ ꯂꯤꯂꯤꯒ ꯔꯣꯖꯦꯁꯀ ꯂꯩꯀꯣꯟꯗꯅꯤ ꯋꯥꯔꯤ ꯁꯥꯟꯅꯔꯤ꯫ "ꯂꯥꯛꯄ ꯀꯌꯥꯝ ꯀꯨꯏꯔꯒꯦ? ꯑꯩ ꯈꯔ ꯊꯦꯡꯗꯣꯛꯈ꯭ꯔꯦ꯫" "ꯀꯩꯁꯨ ꯀꯥꯏꯗꯦꯗ꯫ ꯂꯨꯍꯣꯡꯗ꯭ꯔꯤꯉꯩ ꯃꯃꯥꯡꯗ ꯁꯛꯈꯪꯅꯕꯁꯤꯁꯨ ꯌꯥꯝ ꯐꯩ꯫" "ꯑꯧ, ꯂꯨꯍꯣꯡꯗ꯭ꯔꯤꯉꯩꯒꯤ ꯃꯥꯡꯑꯣꯏꯅꯅ ꯊꯃꯣꯏꯒꯤ ꯑꯄꯥꯝꯕꯁꯤꯡꯁꯦ ꯑꯩꯅ ꯐꯣꯡꯗꯣꯛꯅꯕꯅ ꯐꯩ ꯈꯟꯅ ꯁꯣꯝꯅ ꯈꯪꯕꯤꯔꯝꯒꯗ꯭ꯔꯥ ꯈꯪꯕꯤꯔꯝꯂꯣꯏꯗ꯭ꯔꯗꯤ ꯈꯪꯗꯦ꯫ ꯑꯩ ꯁꯣꯝꯗ ꯋꯥꯐꯝ ꯈꯔꯇ ꯍꯪꯖꯕ ꯄꯥꯝꯃꯤ꯫ ꯍꯦꯛꯇ ꯍꯪꯕꯤꯌꯨ꯫ ꯑꯗꯣꯝ ꯅꯨꯡꯁꯤꯕ ꯃꯁꯛ ꯈꯪꯕ꯭ꯔꯥ? ꯈꯪꯉꯤ꯫ ꯅꯨꯡꯁꯤꯕꯒꯤꯗꯃꯛ ꯃꯤꯑꯣꯏꯕꯅ ꯉꯝꯂꯣꯏꯗꯕ ꯑꯃꯠꯇ ꯂꯩꯇꯦ꯫ ꯃꯤ ꯍꯥꯠꯄ, ꯃꯁꯥꯅ ꯃꯁꯥꯕꯨ ꯃꯥꯡꯍꯟꯕ, ꯄꯨꯝꯅꯃꯛꯇꯒꯤ ꯅꯥꯊꯩꯗꯨꯅ ꯇꯣꯉꯥꯟꯅ ꯂꯩꯕ, ꯅꯨꯡꯁꯤꯕꯒꯤꯗꯃꯛꯇꯗꯤ ꯑꯣꯏꯊꯣꯛꯇꯕ ꯂꯩꯇꯦ꯫ ꯑꯗꯣꯝꯅ ꯅꯨꯡꯁꯤꯕꯕꯨ ꯌꯥꯝꯅ ꯃꯨꯟꯅ ꯈꯪꯕꯤꯔꯝꯕꯁꯦ ꯑꯩ ꯌꯥꯝ ꯅꯨꯡꯉꯥꯏ꯫ ꯑꯗꯨꯕꯨ ꯋꯥꯍꯪ ꯑꯃꯇ ꯍꯪꯖꯒꯦ꯫ ꯋꯥꯐꯝ ꯑꯁꯦ ꯑꯩꯒꯤ ꯊꯃꯣꯏꯅ ꯍꯪꯉꯨ ꯍꯥꯏꯅ ꯏꯟꯁꯤꯟꯕꯗꯤ ꯅꯠꯇꯦ꯫ ꯑꯀꯣꯏꯕꯒꯤ ꯈꯜ ꯀꯥꯏꯗꯅꯕꯒꯤꯗꯃꯛ ꯍꯪꯖꯕ ꯋꯥꯍꯪꯅꯤ꯫ ꯍꯪꯕꯤꯌꯨ꯫ ꯑꯩꯕꯨ ꯅꯨꯡꯁꯤꯕꯤꯕ꯭ꯔꯥ? ꯔꯣꯖꯦꯁꯇꯨ ꯅꯨꯄꯤ ꯑꯗꯨꯗ ꯉꯛꯅ ꯌꯦꯡꯂꯛꯏ꯫ ꯍꯧꯖꯤꯛꯃꯛꯀꯤꯗꯤ ꯑꯩꯅ ꯄꯥꯎꯈꯨꯝ ꯂꯩꯇ꯭ꯔꯦ꯫ ꯑꯩꯅ ꯅꯪꯕꯨ ꯁꯣꯏꯗꯅ ꯅꯨꯡꯁꯤꯒꯅꯤ꯫ ꯀꯔꯤꯒꯤꯁꯨ ꯅꯨꯡꯁꯤꯔꯣꯏ? ꯑꯣ, ꯌꯥꯝ ꯅꯨꯡꯉꯥꯏꯖꯔꯦ꯫ ꯍꯥꯟꯅꯗꯒꯤ ꯅꯨꯡꯁꯤꯕꯤꯔꯝꯕ ꯑꯣꯏꯔꯒꯗꯤ ꯑꯩꯅ ꯍꯥꯏꯖꯒꯦ ꯈꯜꯂꯤꯕ ꯋꯥꯐꯝ ꯑꯁꯦ ꯀꯥꯡꯊꯣꯛꯂꯔꯣꯏ ꯍꯥꯏꯅ ꯈꯟꯖꯕꯅꯤ꯫ ꯁꯣꯝꯅ ꯇꯥꯛꯄꯤꯔꯤꯕꯁꯤꯗꯗꯤ ꯑꯩꯅ ꯍꯥꯏꯖꯒꯗꯧꯔꯤꯕ ꯋꯥꯐꯝꯁꯦ ꯀꯥꯡꯊꯣꯛꯂꯨꯕꯗ ꯀꯔꯤꯁꯨ ꯑꯀꯥꯏꯕ ꯂꯩꯒꯗꯕ ꯃꯥꯟꯗꯦ꯫ ꯀꯔꯤ ꯋꯥꯐꯝꯅꯣ ꯍꯥꯏꯌꯨ꯫ ꯂꯨꯍꯣꯡꯕꯁꯦ ꯑꯩꯒꯤꯁꯨ ꯅꯨꯡꯁꯤꯖꯕ ꯑꯃ ꯂꯩꯖꯩ꯫ ꯃꯥꯅꯗꯤ ꯀꯔꯤꯁꯨ ꯈꯪꯗꯦ꯫ ꯅꯨꯄꯤ ꯑꯣꯏꯕꯤ ꯑꯣꯏꯔꯨꯕꯅ ꯃꯐꯝꯗ ꯏꯆꯤꯜ ꯊꯣꯛꯅ ꯅꯨꯡꯁꯤ ꯍꯥꯏꯅ ꯐꯣꯡꯗꯣꯛꯄꯁꯨ ꯉꯝꯗꯦ꯫ ꯃꯥꯒꯤ ꯅꯨꯡꯁꯤ ꯋꯥꯈꯜꯗ ꯑꯩꯁꯦ ꯑꯇꯩ ꯀꯅꯥꯁꯨ ꯆꯪꯗꯦ꯫ ꯇꯣꯅꯤ, ꯇꯣꯅꯤ ꯍꯥꯏꯗꯤ ꯑꯩꯒꯤ ꯀꯣꯂꯦꯛꯅꯤ, ꯕꯤꯖꯤꯅꯦꯁꯃꯦꯟꯅꯤ꯫ ꯑꯣ, ꯑꯣ, ꯁꯣꯝꯅ ꯅꯨꯡꯁꯤꯔꯤꯕ ꯃꯤꯁꯛꯁꯤꯗꯤ ꯑꯣꯟꯊꯣꯛꯄ ꯃꯤꯑꯣꯏ ꯑꯃꯅꯤ꯫ ꯀꯩꯗꯧꯔꯒꯦ? ꯃꯍꯥꯛ ꯌꯨꯝ ꯄꯥꯜꯂꯦ ꯍꯥꯏꯕꯁꯤ ꯁꯣꯝ ꯈꯪꯕꯤꯗꯕ꯭ꯔꯥ? ꯂꯤꯂꯤꯗꯨ ꯃꯃꯤꯠ ꯂꯥꯎꯊꯣꯛꯇꯨꯅ ꯉꯥꯏꯍꯥꯛ ꯇꯔꯪ ꯆꯠꯅ ꯂꯩ꯫ ꯔꯣꯖꯦꯁꯅ ꯍꯥꯏ, "ꯈꯪꯅ ꯈꯪꯅ ꯅꯨꯡꯁꯤꯔꯨꯔꯤꯕ꯭ꯔꯥ? ꯁꯣꯝꯁꯨ ꯄ꯭ꯔꯤꯌꯥꯡꯀꯥꯒꯨꯝꯕꯤꯔꯣ?" "ꯍꯥ? ꯄ꯭ꯔꯤꯌꯥꯡꯀꯥ ꯍꯥꯏꯗꯤ ꯀꯅꯥ?" "ꯃꯍꯥꯛꯀꯤ ꯂꯣꯏꯅꯕꯤꯅꯤ꯫ ꯁꯣꯝ ꯈꯪꯕꯤꯕ꯭ꯔꯥ ꯈꯪꯕꯤꯗꯕ꯭ꯔꯥ?" "ꯑꯩ ꯈꯪꯗꯦ ꯔꯣꯖꯦꯁ꯫ ꯃꯥ ꯂꯨꯍꯣꯡꯂꯦ ꯍꯥꯏꯕꯁꯦ ꯑꯩ ꯍꯥꯟꯅ ꯁꯨꯡꯈꯪ ꯈꯪꯗꯤꯌꯦ꯫ ꯑꯩ ꯌꯥꯝ ꯋꯥꯏ꯫ ꯅꯪꯅ ꯍꯥꯏꯔꯤꯁꯤꯕꯨ ꯑꯁꯦꯡꯕ꯭ꯔꯣ? ꯄ꯭ꯂꯤꯖ, ꯑꯩꯉꯣꯟꯗ ꯑꯁꯦꯡꯕꯗꯣ ꯑꯃꯨꯛꯇ ꯍꯥꯏꯕꯤꯌꯨ꯫ ꯑꯩ ꯄꯨꯝꯅꯃꯛꯇ ꯑꯀꯥꯏꯕ ꯀꯔꯤꯁꯨ ꯊꯣꯛꯀꯗꯕ ꯊꯕꯛ ꯇꯧꯔꯣꯏꯌꯦ꯫ ꯑꯁꯦꯡꯕ ꯑꯃꯨꯛꯇ ꯍꯥꯏꯕꯤꯌꯨ꯫" "ꯃꯥꯅꯦ, ꯑꯆꯨꯝꯕꯅꯦ, ꯃꯍꯥꯛ ꯂꯨꯍꯣꯡꯂꯦ꯫ ꯊꯃꯣꯏꯅ ꯑꯁꯨꯛ ꯌꯥꯝꯅ ꯈꯣꯏꯗꯥꯕ ꯃꯤꯁꯛ ꯑꯃꯕꯨ ꯀꯔꯤꯒꯤ ꯑꯗꯨꯛ ꯂꯥꯏꯅ ꯂꯧꯔꯤꯕꯅꯣ? ꯀꯔꯤꯒꯤ ꯑꯗꯨꯛ ꯂꯨꯅ ꯊꯤꯖꯤꯟꯗ꯭ꯔꯤꯕꯅꯣ?" "ꯍꯣꯏ, ꯆꯨꯝꯃꯦ꯫ ꯃꯥꯒꯤ ꯁꯥꯒꯩ ꯅꯥꯇꯩ ꯏꯃꯨꯡ ꯃꯅꯨꯡ ꯀꯅꯥꯁꯨ ꯂꯩꯇꯕꯅꯤ꯫ ꯃꯥꯒꯤ ꯄꯨꯟꯁꯤꯗꯣ ꯃꯇꯣꯝꯇ ꯍꯤꯡꯂꯛꯄꯅꯤ꯫ ꯄꯤꯛꯂꯤꯉꯩꯗꯒꯤ, ꯑꯉꯥꯡ ꯑꯣꯏꯔꯤꯉꯩ ꯃꯇꯝꯗꯒꯤꯅꯦ ꯑꯩꯅ ꯃꯥꯕꯨ ꯈꯟꯖꯔꯛꯄ꯫ ꯃꯥ ꯀꯥꯏꯅꯈꯤꯕ ꯃꯇꯝꯗꯣ ꯃꯥꯒ ꯑꯩꯒ ꯄꯨꯟꯅ꯫ ꯑꯗꯨꯕꯨ ꯃꯥ ꯂꯨꯍꯣꯡꯂꯦ ꯍꯥꯏꯕꯁꯦ ꯀꯅꯥꯒꯤ ꯃꯐꯝꯗꯁꯨ ꯃꯥꯅ ꯍꯥꯏꯗꯦ꯫ ꯔꯥꯖꯦꯁ, ꯑꯩ ꯉꯁꯤꯗꯤ ꯌꯥꯝ ꯋꯥꯏ꯫ ꯔꯥꯖꯦꯁ, ꯃꯇꯝ ꯀꯌꯥꯒꯤ ꯃꯃꯥꯡꯗꯒꯤ ꯑꯩꯒꯤ ꯊꯃꯣꯏꯗ ꯂꯣꯠꯇꯨꯅ ꯐꯨꯝꯗꯨꯅ ꯊꯝꯂꯛꯄ ꯋꯥꯐꯝꯁꯦ ꯅꯪꯉꯣꯟꯗ ꯉꯁꯤꯗꯤ ꯂꯣꯏꯅ ꯐꯣꯡꯗꯣꯛꯈ꯭ꯔꯦ꯫ ꯅꯪꯁꯦ ꯑꯩꯒꯤ ꯑꯁꯦꯡꯕ ꯃꯔꯨꯞ ꯑꯣꯏꯔꯦ꯫ ꯑꯩ ꯇꯁꯦꯡꯅ ꯁꯤꯅꯤꯡꯕ ꯐꯥꯎꯋꯦ꯫ ꯑꯩ ꯍꯤꯡꯅꯤꯡꯕ ꯐꯥꯎꯗꯦ꯫" "ꯑꯗꯨꯝꯅ ꯈꯟꯒꯅꯨ꯫ ꯅꯪ ꯍꯧꯖꯤꯛ ꯃꯥꯁꯦ ꯅꯪꯒꯤ ꯑꯣꯏꯕ ꯌꯥꯈꯤꯅꯤ꯫" ꯀꯔꯝꯅ ꯃꯁꯥꯒꯤ ꯈꯣꯏꯗꯥꯖꯕ ꯄꯨꯟꯁꯤ ꯈꯣꯡꯂꯣꯏ ꯁꯦꯝꯗꯨꯅ ꯂꯩꯈ꯭ꯔꯕ ꯅꯨꯄꯥ ꯑꯃꯕꯨ ꯑꯩꯒꯤ ꯀꯔꯝꯅ ꯑꯣꯏꯒꯅꯤ? ꯃꯥꯒꯤ ꯑꯁꯦꯡꯕ ꯂꯤꯆꯠ ꯈꯪꯂꯛꯄꯗ ꯃꯥꯒꯤ ꯃꯄꯨꯔꯣꯏꯕꯅ ꯁꯣꯏꯗꯅ ꯃꯥꯕꯨ ꯅꯨꯡꯁꯤꯔꯕꯁꯨ ꯃꯥꯒꯤ ꯃꯅꯥꯛꯇꯒꯤ ꯅꯥꯊꯩꯒꯅꯤ꯫ ꯑꯁꯨꯛ ꯐꯈ꯭ꯔꯕ ꯅꯨꯄꯥ, ꯑꯁꯨꯛ ꯐꯈ꯭ꯔꯕ ꯃꯔꯨꯞ ꯑꯗꯣ ꯃꯥꯅ ꯃꯔꯝ ꯑꯣꯏꯔꯒ ꯄꯨꯟꯁꯤ ꯆꯨꯞꯄ ꯅꯝꯊꯥꯛ ꯇꯧꯗꯨꯅ ꯂꯩꯕꯗꯣ ꯑꯩꯁꯨ ꯌꯥꯝ ꯅꯨꯡꯉꯥꯏꯇꯦ꯫ ꯑꯗꯨꯒꯤꯁꯨ ꯃꯊꯛꯇ ꯑꯩꯁꯨ ꯃꯐꯝꯗ ꯄꯔꯥ ꯑꯆꯧꯕ ꯑꯃꯗꯤ ꯇꯥꯛꯅꯤꯡꯉꯤ꯫ ꯅꯪꯒꯤ ꯅꯇꯦꯡ꯫ ꯄꯨꯟꯁꯤ ꯈꯣꯡꯊꯥꯡꯁꯦ ꯁꯣꯏꯈ꯭ꯔꯕꯗꯤ ꯑꯃꯨꯛ ꯍꯟꯗꯣꯛꯄ ꯌꯥꯗꯦ ꯍꯥꯏꯕꯁꯦ ꯃꯥꯒꯤ ꯃꯐꯝꯗ ꯆꯞ ꯆꯥꯅ ꯈꯪꯍꯟꯅꯤꯡꯉꯤ꯫ ꯋꯥꯔꯛꯄꯤꯅꯕ ꯀꯅꯥꯁꯨ ꯂꯩꯇ꯭ꯔꯕꯗ ꯃꯥꯒꯤ ꯄꯨꯟꯁꯤꯁꯦ ꯃꯅꯤꯡ ꯃꯈꯥ ꯌꯥꯝ ꯇꯝꯂꯦ꯫ ꯃꯥꯅ ꯇꯧꯅꯤꯡꯕꯇ ꯇꯧꯔꯦ꯫ ꯋꯥꯔꯤ ꯑꯁꯤ ꯁꯔꯨꯛ ꯑꯅꯤ ꯊꯣꯛꯅ ꯊꯥꯒꯠꯆꯔꯛꯀꯦ꯫ ꯑꯔꯣꯏꯕ ꯁꯔꯨꯛꯁꯨ ꯃꯌꯥꯝꯅ ꯉꯥꯏꯕꯤꯔꯝꯃꯨ꯫ ꯉꯁꯤꯒꯤ ꯑꯣꯏꯅꯗꯤ ꯀꯥꯏꯅꯅꯕꯒꯤ ꯌꯥꯊꯪ ꯃꯌꯥꯝꯗꯒꯤ ꯅꯤꯖꯔꯤ꯫